ꯄꯣꯏꯅꯨ ꯀꯧꯕꯤ ꯅꯨꯡꯁꯤꯕꯤ, ꯅꯨꯡꯁꯤꯗꯀꯣ ꯅꯪꯅ ꯅꯨꯡꯁꯤꯕꯁꯦ꯫ ꯏꯁꯪ ꯁꯪꯂꯝꯕ ꯂꯧꯕꯨꯛ ꯂꯝꯍꯥꯡꯁꯤꯡꯗꯣ ꯅꯥꯀꯦꯟ ꯊꯥꯅ ꯃꯩꯋꯥꯏꯔꯕ ꯁꯛꯇꯝ ꯑꯃꯒꯨꯝ ꯏꯀꯣꯛ ꯀꯣꯛꯂꯤ꯫ ꯑꯗꯨꯕꯨ ꯄꯣꯏꯅꯨ ꯃꯥꯒꯤꯁꯨ ꯐꯖꯕ ꯂꯩ꯫ ꯅꯥꯀꯦꯟ ꯊꯥꯒꯤ ꯃꯩꯔꯤ ꯂꯛꯇ ꯄꯣꯏꯅꯨ ꯃꯥꯒꯤ ꯐꯖꯕꯁꯨ ꯆꯥꯡꯗꯝꯅꯐꯝ ꯂꯩꯇꯕꯅꯤ꯫ ꯂꯧꯕꯨꯛ ꯃꯆꯤ ꯃꯆꯤ ꯈꯨꯗꯤꯡꯗ ꯄꯩꯁꯤꯟꯗꯨꯅ ꯑꯣꯟꯗꯨꯅ ꯆꯥꯛꯂꯤꯕ ꯆꯔꯨ ꯃꯄꯨꯜꯁꯤꯡ, ꯁꯛꯇꯝꯗꯨꯁꯨ ꯅꯨꯡꯁꯤꯅ ꯌꯦꯡꯂꯨꯔꯕꯗꯤ ꯅꯨꯡꯁꯤꯕ ꯐꯥꯎꯏ꯫ ꯏꯁꯪ ꯁꯪꯂꯝꯕ ꯆꯤꯡꯁꯥꯡ ꯄꯔꯦꯡꯁꯨ ꯏꯃꯨ ꯃꯨꯅ ꯂꯩꯆꯤꯜꯅ ꯀꯨꯞꯁꯤꯜꯂꯤ꯫ ꯑꯗꯨꯕꯨ ꯌꯦꯡꯕ ꯅꯨꯡꯉꯥꯏꯕ ꯃꯤꯀꯨꯞꯅꯤ꯫ ꯑꯏꯕ ꯑꯏꯕꯤ ꯀꯅꯥ ꯑꯃꯗꯤ ꯃꯈꯨꯠꯇ ꯈꯣꯔꯖꯩ ꯄꯥꯏꯗꯨꯅ ꯑꯍꯥꯡꯕ ꯆꯦꯃꯥꯏꯗ ꯁꯩꯔꯦꯡꯒꯤ ꯑꯍꯧꯕ ꯑꯣꯏꯅ ꯏꯈꯤꯒꯅꯤ, "ꯄꯣꯏꯅꯨꯒꯤ ꯅꯨꯡꯁꯤꯕ ꯑꯌꯨꯛ" ꯍꯥꯏꯗꯨꯅ꯫ ꯂꯥꯏꯖꯅ ꯉꯁꯥꯏꯗꯒꯤ ꯊꯕꯛ ꯇꯧꯔꯤꯗꯣ ꯃꯩꯔꯥꯕꯅ ꯃꯇꯨꯡ ꯀꯨꯏꯅ ꯏꯟꯅꯔꯤ꯫ ꯄꯣꯠ ꯑꯃ ꯄꯥꯏꯒꯦ ꯇꯧꯕꯒ ꯃꯥꯅ ꯆꯪꯁꯤꯟꯗꯨꯅ ꯄꯥꯏꯈꯤ꯫ ꯂꯥꯏꯖꯅ ꯆꯠꯄ ꯃꯥꯏꯀꯩ ꯈꯨꯗꯤꯡ ꯀꯨꯏꯟ ꯏꯟꯅꯗꯨꯅ ꯆꯠꯂꯤ꯫ ꯍꯧꯖꯤꯛ ꯍꯧꯖꯤꯛꯃꯛꯁꯨ ꯂꯥꯏꯖꯅ ꯏꯃꯨꯡꯗ ꯆꯪꯂꯒ ꯐꯤ ꯊꯨꯞꯂꯤꯗꯣ ꯃꯥꯅ ꯇꯥꯞ ꯂꯧꯗꯨꯅ ꯊꯨꯞꯅꯕ ꯍꯣꯠꯅꯔꯛꯏ꯫ ꯃꯄꯨꯔꯣꯏꯕꯒꯤ ꯃꯇꯧꯗ ꯃꯀꯣꯛ ꯉꯥꯎꯔꯕ ꯂꯥꯏꯖꯗꯣ ꯄꯤꯁꯨꯝ ꯍꯥꯏꯐꯦꯠ ꯁꯨꯛꯂꯒ ꯃꯩꯔꯥꯕꯗ ꯌꯦꯡꯂꯒ ꯍꯥꯏꯔꯛꯏ, "ꯑꯁ, ꯌꯥꯝꯕꯣꯡ, ꯊꯕꯛ ꯑꯝꯇ ꯇꯧꯐꯝ ꯈꯪꯗ꯭ꯔꯦ꯫" ꯃꯩꯔꯥꯕ ꯊꯧꯁꯥꯗ, "ꯅꯪꯉꯣꯟꯗ ꯀꯅꯥ ꯇꯧꯕꯤꯌꯨ ꯍꯥꯏꯒꯦꯕ? ꯅꯊꯧ ꯂꯩꯇ꯭ꯔꯕꯣ? ꯇꯨꯃꯤꯟꯅ ꯐꯝꯃ ꯂꯩ꯫ ꯌꯨꯝꯁꯦ ꯅꯨꯡꯇꯤꯒꯤ ꯂꯥꯛꯄ ꯅꯠꯇꯦ꯫ ꯂꯥꯛꯏꯉꯩꯁꯤꯗꯅꯦ ꯈꯔ ꯁꯤꯠ ꯁꯦꯡ ꯇꯧꯔꯝꯗ꯭ꯔꯗꯤ ꯀꯃꯥꯏ ꯇꯧꯗꯣꯏꯅꯣ? ꯑꯩꯅ ꯃꯤ ꯊꯥꯔꯒ ꯇꯧꯍꯟꯒꯦ ꯍꯥꯏꯕꯗ ꯅꯪꯅ ꯌꯥꯗꯕ ꯅꯠꯇ꯭ꯔꯣ? ꯅꯪꯅ ꯊꯥꯒꯗꯕ ꯃꯤꯗꯨꯅꯅꯦ ꯍꯦꯟꯅ ꯀꯤꯖꯔꯦ꯫ ꯗꯥꯀꯨ ꯗꯔꯥꯡ ꯃꯌꯥꯝꯗꯣ ꯀꯃꯥꯏ ꯊꯥꯖꯧ ꯍꯥꯏꯅꯣ? ꯏꯁ, ꯅꯪꯅ ꯌꯨꯝꯁꯤꯕꯨ ꯁꯅꯥ ꯐꯨꯝꯕ꯭ꯔꯣ? ꯅꯪꯅꯒ ꯃꯤ ꯆꯪꯍꯟꯅꯤꯡꯗ꯭ꯔꯤꯗꯨꯅ?" "ꯁꯅꯥꯁꯨ ꯐꯨꯝꯃꯤ, ꯗꯥꯏꯃꯟꯁꯨ ꯐꯨꯝꯃꯤ꯫ ꯑꯗꯨꯅ ꯆꯪꯍꯟꯅꯤꯡꯗꯕꯗꯣ꯫" ꯁꯧꯒ ꯍꯥꯏꯐꯦꯠ ꯂꯥꯡꯂꯤꯗꯨ ꯎꯕꯗ ꯃꯩꯔꯥꯕꯗꯤ ꯅꯣꯛꯐꯦꯠꯀꯁꯨ ꯇꯧꯔꯛꯏ ꯄꯣꯠꯅꯤ꯫ ꯂꯥꯏꯖꯗꯒꯤ ꯃꯨꯟꯍꯧꯕ ꯐꯤꯗꯨ ꯊꯨꯞꯂꯒ ꯀꯕꯣꯔꯠꯇꯨꯗ ꯍꯥꯞꯆꯤꯟꯈ꯭ꯔꯦ꯫ ꯃꯥꯁꯨ ꯂꯥꯏꯖꯅ ꯐꯝꯂꯤꯕ ꯐꯃꯨꯡꯗꯨꯗ ꯂꯥꯛꯂꯒ ꯅꯥꯀꯟꯗ ꯇꯞꯅ ꯐꯝꯊꯩ꯫ "ꯌꯨꯝꯗꯒꯤꯁꯨ ꯀꯩꯝꯇ ꯆꯥꯎ ꯍꯥꯏꯕ ꯌꯥꯗꯦ꯫ ꯅꯪꯕꯨ ꯆꯥꯛ ꯂꯥꯝꯗ꯭ꯔꯕ꯭ꯔꯕ? ꯑꯩ ꯑꯉꯥꯡꯗ ꯆꯥꯅꯕ ꯂꯩꯍꯜꯂꯨꯆꯣꯔꯥ?" "ꯆꯥꯅꯤꯡꯉꯗꯤꯅꯦ ꯉꯁꯥꯏꯅ ꯆꯥꯔꯅꯤ꯫ ꯌꯥꯝꯕꯨꯡꯗꯨꯝ ꯆꯠꯂꯒ ꯀꯩꯅꯣꯝ ꯆꯥꯎꯔꯣ꯫" ꯃꯩꯔꯥꯕ ꯇꯞꯅ ꯅꯣꯛꯂꯒ, "ꯑꯩꯗꯤ ꯆꯥꯗ꯭ꯔꯁꯨ ꯌꯥꯏꯗ, ꯅꯪꯗꯤ ꯆꯥꯗꯕ ꯌꯥꯗꯕꯅꯤ꯫ ꯀꯥꯟꯅꯗꯦ ꯂꯥꯛꯑꯣ, ꯃꯔꯩ ꯇꯧꯅꯨꯕ꯫ ꯃꯣꯏꯅ ꯂꯩꯍꯜꯂꯛꯄ ꯇꯜꯂꯁꯨꯅꯦ, ꯏꯕꯥꯅꯤ ꯑꯁ꯭ꯋꯥꯏꯐꯥꯎ ꯊꯣꯛꯑꯒ ꯅꯪꯅ ꯆꯥꯅꯤꯡꯕ ꯑꯃ ꯌꯦꯡꯉꯨꯁꯦ꯫ ꯉꯥꯏꯍꯥꯛ ꯂꯩꯔꯗꯤ ꯃꯤꯁꯨ ꯂꯥꯛꯅꯔꯅꯤ꯫" ꯂꯥꯏꯖ ꯆꯥꯛꯇꯤ ꯂꯥꯝꯂꯤꯕꯅꯤ, ꯑꯗꯨꯕꯨ ꯃꯧꯔꯤꯕ ꯍꯥꯏꯗꯨ ꯑꯣꯏꯔ ꯃꯥꯜꯂꯦ꯫ ꯃꯆꯤꯟꯗ ꯆꯥꯅꯤꯡꯗꯦ, ꯄꯨꯛꯇꯗꯤ ꯂꯥꯝꯕꯅ ꯍꯣꯏ ꯃꯥꯏ ꯍꯥꯏꯗ ꯐꯨꯍꯧꯒꯠꯂꯛꯂꯦ꯫ "ꯇꯟ ꯑꯣꯏꯅ ꯆꯥꯔꯨꯁꯦ, ꯏꯆꯝ ꯆꯝꯕ ꯍꯣꯇꯦꯜꯅꯤ꯫ ꯏꯅꯥꯛ ꯈꯨꯟꯕ ꯌꯥꯝꯕꯨꯡꯅ ꯍꯩꯅꯔꯣꯏ ꯈꯜꯂꯗꯤ ꯏꯊꯟꯗ ꯆꯥꯖꯔꯨꯒꯦ꯫" ꯁꯤ ꯍꯥꯏꯔꯒ ꯄ꯭ꯔꯞ ꯄ꯭ꯔꯞ ꯊꯣꯛꯈ꯭ꯔꯦ꯫ ꯃꯩꯔꯥꯕ ꯊꯣꯛꯈꯤꯕ ꯂꯥꯏꯖꯕꯨ ꯌꯦꯡꯂꯒ ꯅꯣꯛꯃꯤ ꯅꯣꯛꯃꯤ ꯃꯆꯤꯟꯗ ꯁꯣꯜꯂꯤ꯫ "ꯅꯪꯅ ꯁꯥꯎꯔꯒ ꯅꯣꯔꯣꯛꯇ ꯀꯨꯝꯃꯁꯨ ꯐꯤꯖꯤ ꯄꯥꯏꯔꯒ ꯅꯇꯨꯡ ꯏꯜꯂꯗꯧꯕ꯫ ꯑꯩꯉꯣꯟꯗꯕꯨ ꯍꯣꯇꯦꯜ ꯆꯪꯕꯁꯨ ꯋꯥ ꯑꯣꯏꯅ ꯇꯧꯔꯗꯅ꯫" ꯃꯥꯁꯨ ꯐꯝꯂꯝꯕꯗꯒꯤ ꯐꯨꯛ ꯍꯧꯒꯠꯂꯛꯂꯒ ꯂꯥꯏꯖ ꯇꯥꯅꯕ ꯂꯥꯎꯔꯛꯏ꯫ "ꯑꯩꯒꯤ ꯕꯆꯣꯒꯤ ꯃꯃꯥꯎ, ꯉꯥꯏꯈꯣꯅꯦ ꯅꯪꯕꯣ, ꯌꯦꯟꯅꯥꯎ ꯃꯆꯥꯗꯧꯅ ꯐꯦꯠ ꯐꯦꯠ ꯌꯥꯝ ꯊꯨꯅꯒ ꯆꯠꯈꯤ ꯍꯥꯏ ꯋꯥꯅꯤ꯫ ꯉꯥꯏꯈꯣ ꯍꯥꯏꯕꯅꯦ, ꯕꯣꯏꯂꯔ ꯃꯆꯥ ꯃꯥꯟꯕꯤ ꯅꯪꯕꯣ꯫" ꯃꯥꯁꯨ ꯂꯥꯎ ꯂꯥꯎꯗꯅ ꯂꯥꯏꯖꯕꯨ ꯇꯥꯟꯅꯔꯛꯏ꯫ ꯀꯂꯥꯞ ꯑꯁꯥꯡꯕꯗꯨꯅ ꯖꯞ ꯖꯞ ꯀꯥꯜꯂꯛꯄꯗ ꯂꯥꯏꯖ ꯑꯣꯏꯅ ꯂꯩꯍꯧꯒꯗꯧꯔꯤ꯫ ꯑꯗꯨꯕꯨ ꯃꯩꯔꯥꯕ ꯈꯣꯡꯊꯥꯡꯗꯨ ꯈꯔ ꯇꯞꯊꯔꯒ ꯂꯥꯏꯖꯒ ꯃꯥꯟꯅꯅ ꯆꯠꯂꯤ꯫ ꯃꯃꯥꯡ ꯂꯩꯀꯥꯏꯗ ꯂꯩꯕ ꯍꯣꯇꯦꯜꯗꯨꯗ ꯆꯠꯀꯗꯕꯅꯤ꯫ ꯑꯅꯤꯗꯨ ꯋꯥ ꯉꯥꯡꯅꯗꯦ꯫ ꯂꯥꯏꯖꯗꯤ ꯆꯨꯝꯗ꯭ꯔꯤꯡ ꯍꯦꯛ ꯆꯠꯂꯤ꯫ ꯑꯗꯨꯕꯨ ꯃꯩꯔꯥꯕꯗꯤ ꯑꯃꯨꯛ ꯑꯃꯨꯛ ꯐꯜꯂꯞ ꯐꯜꯂꯞ ꯂꯥꯏꯖꯒꯤ ꯃꯕꯨꯛ ꯃꯄꯥꯗꯨꯗ ꯌꯦꯡꯂꯛꯏ꯫ ꯊꯋꯥꯏ ꯃꯆꯥꯒꯤ ꯃꯃꯤꯔꯥ ꯅꯠꯇ꯭ꯔꯒ ꯆꯥꯛꯅꯕꯨ ꯇꯣꯡꯂꯤꯕ꯭ꯔꯥ? ꯃꯕꯨꯛꯇꯨ ꯇꯣꯡꯂꯞ ꯇꯧꯏ꯫ ꯃꯇꯧꯗꯨꯗ ꯃꯩꯔꯥꯕꯗꯤ ꯃꯊꯟꯅ ꯚꯥꯞ ꯐꯖꯔꯒ ꯄꯨꯛꯅꯤꯡꯗ ꯅꯨꯡꯁꯤꯈ꯭ꯔꯦ꯫ ꯑꯅꯤꯗꯨꯅ ꯋꯥ ꯉꯥꯡꯅꯗ ꯍꯣꯇꯦꯜ ꯌꯧꯔꯛꯂꯦ꯫ ꯍꯣꯇꯦꯜꯗꯨ ꯄꯤꯛꯇꯛꯅ ꯌꯥꯝꯅ ꯅꯥꯟꯅ ꯁꯥꯔꯤ꯫ ꯏꯅ ꯀꯨꯞꯄ ꯍꯣꯇꯦꯜꯅꯤ, ꯑꯗꯨꯕꯨ ꯇꯦꯕꯜꯁꯤꯡꯗꯣ ꯃꯁꯥ ꯅꯥꯟꯅ ꯅꯥꯟꯅ ꯊꯥꯗꯨꯅ ꯂꯩꯔꯤ꯫ ꯑꯍꯥꯡꯕ ꯇꯦꯕꯜꯗꯨꯗ ꯆꯪꯁꯤꯜꯂꯒ ꯂꯥꯏꯖ ꯐꯝꯊꯈ꯭ꯔꯦ꯫ ꯑꯀꯣꯏꯕꯗꯨ ꯍꯥꯏꯐꯦꯠ ꯌꯦꯡꯂꯝꯕ ꯃꯩꯔꯥꯕꯁꯨ ꯅꯥꯀꯟꯗ ꯐꯝꯊꯔꯛꯏ꯫ ꯂꯥꯏꯖꯅ, "ꯏꯅꯦ, ꯇꯟ ꯑꯅꯤꯈꯛꯇ ꯄꯤꯕꯤꯌꯣ꯫" ꯍꯣꯇꯦꯜ ꯐꯝꯕꯤꯗꯣ ꯃꯃꯥꯏ ꯁꯠ ꯂꯩꯊꯣꯔꯛꯏ꯫ ꯑꯗꯨꯕꯨ ꯂꯥꯏꯖ ꯑꯣꯏꯔꯝꯕꯗ ꯍꯔꯥꯎꯅ ꯀꯧꯔꯛꯏ꯫ "ꯍꯩꯃꯥ, ꯁꯤꯗꯤ ꯏꯆꯥ ꯂꯥꯏꯖꯅꯤꯗꯅ!" ꯂꯥꯏꯖ ꯇꯞꯅ ꯅꯣꯛꯂꯒ, "ꯃꯥꯅꯤ ꯏꯅꯦ, ꯏꯅꯦ ꯅꯨꯡꯉꯥꯏꯔꯤꯀꯣ?" ꯍꯣꯇꯦꯜ ꯐꯝꯕꯤꯗꯨꯅ, "ꯑꯦ, ꯅꯨꯡꯉꯥꯏꯔꯤ, ꯅꯨꯡꯉꯥꯏꯔꯤ꯫ ꯏꯅꯦ ꯍꯣꯏꯗꯤꯅꯦ, ꯅꯨꯡꯉꯥꯏꯇ꯭ꯔꯁꯨ ꯅꯨꯡꯉꯥꯏꯔꯒꯗ ꯂꯩꯔꯕꯅꯤ꯫ ꯅꯠꯇꯦ, ꯉꯥꯏꯈꯣ, ꯅꯪꯕꯨ ꯃꯣꯏꯒꯤ ꯏꯝꯐꯥꯜꯗ ꯂꯩꯕꯗꯒꯤ ꯅꯁꯛꯀꯗꯣ ꯍꯦꯟꯅ ꯐꯖꯊꯣꯛꯑꯕ ꯀꯩꯅꯣꯝ ꯇꯧꯔꯦꯃꯤ꯫ ꯅꯪꯕꯨ ꯁꯨꯝ ꯀꯣꯏꯔꯛꯏꯔꯣ? ꯀꯩ ꯊꯕꯛ ꯂꯩꯒꯦ ꯏꯆꯥꯕꯣ?" ꯂꯥꯏꯖ ꯇꯞꯊꯔꯒ, "ꯏꯅꯦ, ꯑꯩꯈꯣꯏ ꯇꯣꯟꯒꯤ ꯎꯁꯣꯞ ꯀꯠꯄ ꯇꯥꯏ, ꯑꯗꯨꯒꯤ ꯂꯥꯛꯄꯅꯤ꯫" "ꯏꯁꯦ, ꯏꯁꯦ, ꯃꯇꯝꯁꯦ ꯈꯪꯍꯧꯗꯦꯅꯦ꯫ ꯏꯅꯦ ꯍꯣꯏꯁꯨꯅꯦ, ꯊꯕꯛ ꯃꯌꯥꯝꯁꯤꯗ ꯍꯦꯛꯇ ꯀꯥꯎꯊꯣꯛꯄ꯫ ꯑꯣ, ꯅꯨꯡꯁꯤꯕꯅꯤꯗꯀꯣ, ꯏꯆꯥꯗꯣ ꯏꯄꯪ ꯍꯦꯛ ꯄꯪꯖꯔꯗꯅ꯫" ꯅꯨꯄꯤꯗꯨꯒꯤ ꯋꯥꯍꯩꯗꯨꯗ ꯃꯩꯔꯥꯕꯗꯨ ꯏ ꯀꯥꯔꯛꯏ꯫ ꯂꯥꯏꯖꯥꯗ ꯃꯃꯤꯠꯅ ꯀꯟꯅ ꯐꯥꯎ ꯌꯦꯡꯕ ꯄꯥꯈꯠꯂꯕ ꯃꯇꯝꯁꯤꯗ ꯅꯨꯄꯤꯗꯨꯅ ꯍꯥꯏꯔꯛꯂꯤꯗꯨ ꯇꯥꯕꯗ ꯁꯧ ꯁꯧ ꯂꯥꯎꯔꯒ ꯃꯆꯤꯟꯗꯨꯗ ꯃ꯭ꯔꯨꯝ ꯃ꯭ꯔꯨꯝ ꯁꯣꯜꯂꯤ꯫ "ꯑꯩꯅ ꯁꯣꯝꯗ ꯍꯤꯛꯑꯦ ꯍꯥꯏꯕ ꯐꯥꯎ ꯄꯣꯊꯥ ꯄꯣꯊꯥ ꯍꯥꯏꯔꯤ꯫ ꯑꯗꯨꯒ ꯁꯤꯅ ꯀꯗꯣꯝꯗꯒꯤ ꯁꯝꯖꯤꯜꯂꯛꯏꯕ ꯆꯦꯅꯦꯜꯅꯣꯕ? ꯃꯤ ꯑꯉꯥꯡ ꯃꯁꯥ ꯉꯝꯗꯕꯁꯤꯗ ꯃꯁꯤꯒꯤ ꯍꯣꯇꯦꯜ ꯐꯝꯕꯤꯁꯦ ꯃꯕꯨꯛ ꯌꯥꯝ ꯐꯔꯝꯃꯣꯏꯕ꯫ ꯃꯊꯧ ꯇꯧꯒꯦ ꯍꯥꯏꯗꯅ ꯃꯤꯋꯥ ꯉꯥꯡꯅ ꯂꯩꯅꯦ꯫ ꯑꯗꯨꯗꯒꯤ ꯃꯈꯥ ꯇꯥꯗ ꯇꯥꯔꯛꯎꯕ, ꯅꯪꯅ ꯄꯥꯏꯔꯤꯕ ꯈꯥꯕꯩꯗꯨꯅ ꯅꯔꯥꯏꯕꯛꯇꯨꯗ ꯊꯣꯝꯗꯠꯀꯗꯧꯅꯤ꯫" ꯇꯣꯟ ꯄꯜꯂꯛꯄꯗ ꯁꯣꯛꯊꯒꯦ ꯇꯧꯔꯝꯕꯗꯣ ꯃꯩꯔꯥꯕꯅ ꯃ꯭ꯔꯨꯝ ꯃ꯭ꯔꯨꯝ ꯁꯣꯜꯂꯤꯗꯣ ꯇꯥꯕꯗ ꯄꯨꯛꯅꯤꯡꯒ ꯅꯨꯡꯁꯤꯕꯒ ꯁ꯭ꯋꯥꯏ ꯃꯥꯡꯈ꯭ꯔꯦ꯫ ꯄꯤꯁꯨꯝ ꯑꯅꯤꯗꯨ ꯁꯨꯛꯂꯒ ꯅꯣꯛꯅꯤꯡꯕꯗꯣ ꯈꯥꯡꯉꯤ꯫ ꯂꯥꯏꯖꯥ ꯍꯣꯇꯦꯜ ꯐꯝꯃꯤꯗꯣ ꯃꯈꯥ ꯇꯥꯔꯛꯇꯅꯕ ꯅꯨꯄꯤꯗꯨꯗ ꯑꯣꯟꯁꯤꯜꯂꯒ ꯍꯥꯏꯔꯛꯏ, "ꯏꯅꯦ, ꯑꯩꯒꯤ ꯇꯟꯗꯤꯅꯦ ꯀꯥꯔꯨꯝ ꯀꯥꯔꯨꯝ ꯇꯧꯍꯟꯕꯤꯔꯛꯑꯣꯀꯣ꯫" "ꯍꯣꯏꯅꯦ, ꯍꯣꯏꯅꯦ, ꯅꯪꯒꯤ ꯈꯔ ꯀꯥꯍꯟꯕꯁꯤꯗꯤ ꯍꯧꯖꯤꯛꯐꯥꯎ ꯇꯣꯛꯑꯝꯗꯦꯅꯦ꯫" "ꯑꯗꯨꯅ ꯍꯥꯎꯕꯅꯦ, ꯏꯅꯦ꯫ ꯑꯗꯣ ꯉꯥꯏꯈꯣꯅꯦ, ꯅꯪꯒꯤ ꯅꯥꯀꯟꯗ ꯐꯝꯂꯤꯕꯗꯣ ꯅꯣꯏ ꯏꯕꯨꯡꯉꯣ ꯅꯠꯇ꯭ꯔꯣ?" ꯂꯥꯏꯖꯥ ꯃꯩꯔꯥꯕꯗ ꯍꯥꯏꯐꯦꯠ ꯌꯦꯡꯂꯒ ꯅꯨꯄꯤꯗꯨꯗ ꯑꯣꯟꯁꯤꯜꯂꯛꯏ꯫ "ꯃꯥꯅꯦ, ꯏꯅꯦ꯫ ꯃꯥꯗꯤ ꯋꯥꯒ ꯏꯉꯥꯡ ꯉꯥꯡꯗꯕ ꯃꯥꯜꯂꯤꯅꯦ꯫ ꯏꯕꯨꯡꯉꯣ, ꯅꯪꯗꯤ ꯀꯔꯤ ꯀꯔꯤ ꯍꯣꯠꯅꯔꯤ?" ꯁꯥꯟꯅꯔꯝꯂꯤ ꯋꯥꯔꯤꯗꯣ ꯃꯉꯣꯟꯗ ꯐꯠ ꯑꯣꯟꯊꯔꯛꯄꯗ ꯃꯩꯔꯥꯕꯤ ꯉꯥꯏꯍꯥꯛꯇꯤ ꯇꯨꯃꯤꯟ ꯌꯦꯡꯂꯒ ꯂꯩ꯫ ꯃꯇꯧꯗ ꯂꯥꯏꯖꯥꯁꯨ ꯍꯥꯏꯒꯦ ꯌꯥꯎꯅ ꯃꯩꯔꯥꯕꯒꯤ ꯅꯥꯛꯇ ꯆꯪꯁꯤꯜꯂꯒ ꯍꯥꯏꯔꯛꯏ, "ꯏꯅꯦꯅ ꯀꯩꯅꯣꯝ ꯍꯥꯏꯔꯤꯁꯦ ꯈꯨꯝꯃꯨꯗꯅ꯫" ꯃꯥꯅ ꯑꯗꯨꯝ ꯈꯨꯝꯂꯁꯨ ꯌꯥꯕꯅꯤ, ꯑꯗꯨꯕꯨ ꯁꯤꯟꯐꯝꯗꯨ ꯈꯪꯕꯅ ꯊꯑꯣꯏꯅ ꯍꯥꯏꯒꯦ ꯌꯥꯎ ꯍꯥꯏꯔꯛꯏꯅꯤ꯫ ꯂꯥꯏꯖꯥꯒꯤ ꯃꯤꯠꯌꯦꯡꯗꯨ ꯈꯪꯕꯅ ꯂꯥꯏꯖꯥꯗ ꯃꯨꯟꯅ ꯌꯦꯡꯂꯛꯏ, ꯑꯗꯨꯒ ꯌꯥꯝ ꯃꯣꯡ ꯍꯥꯗꯕ ꯁꯥꯔꯒ ꯅꯣꯛꯃꯤ ꯅꯣꯛꯃꯤ ꯈꯨꯝꯂꯛꯏ, "ꯏꯅꯦ, ꯍꯧꯖꯤꯛꯐꯥꯎꯒꯤꯗꯤ ꯀꯩꯝ ꯇꯧꯖꯗꯦꯗ꯫ ꯌꯦꯟꯅꯥꯎ ꯃꯆꯥ ꯑꯃ ꯑꯅꯤ ꯁꯨꯝ ꯁꯦꯟꯅꯔꯤ ꯍꯥꯏꯇꯥꯔꯦ꯫" ꯋꯥꯍꯩꯗꯨꯗ ꯂꯥꯏꯖꯥ ꯃꯩꯔꯥꯕꯗ ꯄꯩꯅ ꯌꯦꯡꯂꯛꯏ꯫ ꯌꯦꯟꯅꯥꯎ ꯃꯥꯅ ꯍꯥꯏꯔꯤꯗꯣ ꯃꯥ ꯃꯁꯥꯅꯤ ꯈꯪꯕꯅ ꯁꯥꯎꯔꯤꯕꯅꯤ꯫ ꯃꯩꯔꯥꯕꯁꯨ ꯈꯪꯖꯤꯟꯅꯗꯕ ꯁꯥꯔꯒ ꯅꯣꯛꯂꯒ ꯃꯃꯥꯏꯗꯨ ꯂꯩꯊꯣꯛꯈ꯭ꯔꯦ꯫ ꯍꯣꯇꯦꯜ ꯐꯝꯕꯤꯗꯨ ꯏꯉꯥꯎ ꯍꯦꯛ ꯉꯥꯎꯔ ꯄꯣꯠꯅꯤ꯫ ꯂꯥꯏꯖꯥꯒꯤ ꯅꯨꯄꯥꯒꯤ ꯌꯨꯝꯂꯩ ꯀꯩꯔꯩ ꯀꯔꯝ ꯇꯧꯏ ꯍꯥꯏꯕ ꯎꯗ꯭ꯔꯃꯛꯁꯨ ꯃꯥꯅ ꯇꯥꯛꯈ꯭ꯔꯕꯅꯤ꯫ ꯑꯗꯨꯒ ꯌꯦꯟꯅꯥꯎ ꯌꯣꯛꯏ ꯍꯥꯏꯔꯛꯄꯗꯨꯗ ꯏꯉꯛ ꯍꯦꯛ ꯉꯛꯈ꯭ꯔꯦ꯫ ꯃꯇꯝ ꯈꯔ ꯊꯦꯡꯖꯤꯜꯂꯛꯄꯒ ꯃꯤꯁꯨ ꯃꯊꯪ ꯃꯊꯪ ꯂꯥꯛꯅꯔꯦ꯫ ꯃꯩꯔꯥꯕꯁꯨ ꯂꯥꯏꯖꯥꯅ ꯏꯁꯇ꯭ꯔꯤ ꯇꯛꯂꯒ ꯅꯥꯟꯅ ꯄꯨꯔꯛꯄ ꯐꯩꯖꯣꯝ ꯄꯨꯝꯌꯥꯠꯇꯣ ꯍꯣꯡꯗꯣꯛꯂꯒ ꯅꯤꯉꯣꯜ ꯃꯋꯥꯅꯤ ꯁꯥꯗꯅ ꯃꯌꯥꯝ ꯆꯦꯟ ꯆꯦꯡꯂꯨꯏꯗꯨꯗ ꯌꯥꯎꯁꯤꯜꯂꯤ꯫ ꯔꯥꯅꯤ ꯍꯣꯏ, ꯃꯣꯅꯥ ꯍꯣꯏꯁꯨ ꯂꯥꯛꯄꯅ ꯂꯥꯏꯖꯒꯤ ꯅꯥꯛꯇ ꯁ꯭ꯔꯨ ꯁ꯭ꯔꯨ ꯅꯩꯕꯗꯨꯗꯤ ꯇꯧꯗ꯭ꯔꯦ꯫ ꯑꯗꯨꯕꯨ ꯍꯦꯛ ꯍꯦꯛ ꯆꯪꯗꯨꯅ ꯌꯦꯡꯂꯤ꯫ ꯂꯥꯏꯖꯗꯤ ꯃꯤ ꯇꯤꯟꯈꯠꯂꯛꯄꯗꯨꯗ ꯂꯥꯛꯂꯤꯕ ꯃꯌꯥꯝꯗꯣ ꯇꯣꯟꯒꯤ ꯎꯁꯣꯞꯀꯤꯅꯤ ꯈꯜꯂꯨꯔꯒ ꯅꯤꯡꯁꯤꯡ ꯅꯤꯡꯁꯤꯡ ꯀꯞꯆꯩ꯫ "ꯏꯆꯦꯒꯤ ꯇꯣꯟ, ꯏꯅꯥꯎꯕꯨ ꯎꯔꯛꯇꯕ ꯌꯥꯝꯅ ꯀꯨꯏꯔꯦ꯫ ꯅꯪ ꯏꯆꯦꯕꯨ ꯅꯨꯡꯁꯤꯅ ꯑꯃꯨꯛꯇꯗꯤ ꯀꯧꯔꯛꯈꯣꯕ꯫ ꯅꯪ ꯂꯩꯇꯕꯗ ꯃꯐꯝꯁꯤ ꯏꯍꯥꯡ ꯍꯥꯡꯉꯤ꯫ ꯏꯃꯥ, ꯕꯕꯥ, ꯀꯩꯒꯤꯅꯣ ꯅꯣꯏꯅ ꯇꯣꯟ ꯄꯨꯔꯒ ꯆꯠꯈ꯭ꯔꯤꯗꯨꯕꯣ? ꯏꯅꯥꯎꯗꯣ ꯌꯥꯝ ꯋꯥꯖꯔꯛꯂꯕꯅꯤ꯫ ꯅꯣꯏ ꯃꯥꯕꯨ ꯅꯨꯡꯉꯥꯏꯍꯟꯒꯗꯕ ꯋꯥꯠꯂꯤ꯫ ꯀꯩꯒꯤ ꯇꯣꯟ ꯄꯨꯈ꯭ꯔꯤꯅꯣ ꯏꯃꯥ? ꯃꯆꯦ ꯑꯩꯒꯤ ꯃꯊꯥꯗꯒꯤ ꯏꯅꯥꯎꯕꯨ ꯁꯦꯠꯇꯨꯅ ꯄꯨꯕꯤꯔꯤꯕ ꯀꯩꯒꯤꯅꯣ? ꯅꯣꯏ ꯌꯥꯝ ꯐꯠꯇꯦ꯫ ꯏꯆꯦꯒꯤ ꯇꯣꯟ, ꯏꯆꯦꯒꯤ ꯏꯕꯦꯝꯃ, ꯅꯪꯕꯨ ꯌꯥꯝꯅ ꯎꯅꯤꯡꯉꯦ꯫ ꯏꯅꯥꯎꯒꯤ ꯅꯨꯡꯁꯤꯕ ꯃꯥꯏꯊꯣꯡꯗꯣ ꯑꯃꯨꯛ ꯍꯟꯅꯁꯨ ꯎꯕ ꯐꯪꯂꯔꯣꯏ꯫ ꯈꯜꯂꯨꯕꯗ ꯏꯆꯦ ꯌꯥꯝ ꯋꯥꯏꯌꯦ ꯇꯣꯟ꯫" ꯈꯣꯟꯖꯦꯜ ꯈꯔ ꯇꯞꯂꯞ ꯀꯞꯂꯕꯁꯨ ꯊꯪꯅꯕ ꯀꯥꯗ ꯂꯩꯔꯤꯕ ꯃꯥꯡꯒꯣꯜꯗ ꯐꯝꯂꯤꯕ ꯃꯈꯩꯁꯨ ꯂꯣꯏꯅ ꯇꯥꯏ꯫ ꯃꯌꯥꯝꯗꯣ ꯇꯣꯟꯕꯨ ꯅꯤꯡꯁꯤꯡꯂꯒ ꯏꯜꯂꯤꯕ ꯐꯤꯖꯤꯗꯨꯅ ꯇꯥꯔꯛꯂꯤꯕ ꯃꯄꯤꯁꯤꯡ ꯑꯗꯨ ꯇꯩꯊꯣꯛꯅꯩ꯫ ꯃꯩꯔꯥꯕꯁꯨ ꯀꯥ ꯑꯗꯨꯗ ꯍꯦꯛ ꯆꯪꯁꯤꯟꯕꯁꯨ ꯉꯝꯗ ꯊꯣꯡꯖꯤꯟ ꯃꯔꯣꯝꯗ ꯇꯨꯃꯤꯟ ꯌꯦꯡꯂꯒ ꯂꯩ꯫ ꯔꯥꯅꯤꯅ ꯀꯣꯟꯁꯤꯟꯕꯤꯔꯒ ꯊꯦꯝꯖꯤꯟꯕꯤ꯫ "ꯀꯞꯀꯅꯨꯁꯦ, ꯏꯆꯥꯒꯤ ꯑꯩꯈꯣꯏ ꯃꯌꯥꯝ ꯑꯃ ꯂꯩꯔꯤꯁꯤꯗꯤ꯫ ꯅꯪꯒꯤ ꯑꯣꯏꯔꯤꯕ ꯐꯤꯕꯝꯗꯨꯒꯅꯦ ꯀꯥ ꯍꯦꯟꯅ ꯇꯦꯡꯊꯥꯕ ꯑꯐꯕ ꯅꯠꯇꯦ꯫ ꯏꯃꯥꯒꯤ ꯏꯕꯦꯝꯃ, ꯑꯁꯤꯕꯒꯤ ꯂꯃꯟ ꯇꯣꯜꯂꯤꯕ ꯑꯩꯈꯣꯏꯅꯤ꯫ ꯁꯤꯕ ꯍꯥꯏꯕꯁꯤ ꯄꯨꯟꯁꯤꯒꯤ ꯑꯅꯤꯁꯨꯕ ꯃꯃꯤꯡꯅꯤ꯫ ꯀꯞꯄ ꯇꯣꯛꯑꯣ ꯅꯪꯕꯣ, ꯅꯁꯥꯒꯤꯁꯨ ꯈꯔ ꯈꯜꯂꯨꯅꯦ꯫" ꯂꯥꯏꯖꯗꯤ ꯈꯣꯟꯖꯦꯜ ꯊꯣꯛꯇ ꯔꯥꯅꯤꯒꯤ ꯃꯊꯥꯗ ꯁꯨꯁꯨ ꯇꯧꯔꯒ ꯀꯞꯂꯤ꯫ ꯏꯪꯊꯝꯊꯥꯒꯤ ꯃꯇꯝ ꯑꯣꯏꯕꯅ ꯈꯪꯍꯧꯗꯦ, ꯅꯨꯃꯤꯗꯥꯡ ꯋꯥꯏꯔꯝ ꯑꯃꯨꯛ ꯑꯣꯏꯈꯤꯕ꯫ ꯆꯥꯏꯔꯤ ꯈꯣꯠꯂꯤꯕ ꯃꯌꯥꯝꯗꯨ ꯁꯤꯠ ꯅꯥꯟꯅ ꯂꯣꯏꯁꯤꯟꯕ ꯂꯣꯏꯔꯛꯂꯦ꯫ ꯂꯥꯏꯖꯗꯤ ꯃꯌꯨꯝ ꯂꯩꯅꯤꯡꯏ, ꯑꯗꯨꯕꯨ ꯍꯟꯕꯗ ꯇꯥꯔꯦ꯫ ꯍꯣꯝꯗ ꯔꯦꯛꯁꯀ ꯋꯥꯔꯤ ꯈꯔ ꯁꯥꯔꯨꯅꯤ ꯍꯥꯏꯗꯨꯅ ꯃꯩꯔꯥꯕ, ꯂꯤꯌꯣ, ꯕꯣꯏ ꯑꯍꯨꯝꯁꯨ ꯍꯣꯝꯗ ꯆꯠꯈꯤ꯫ ꯔꯣꯕꯔꯠꯇꯤ ꯉꯁꯤ ꯐꯥꯎꯕ ꯇꯣꯟꯒꯤ ꯑꯣꯏꯔꯤꯕ ꯊꯧꯔꯝ ꯑꯃꯠꯇ ꯂꯥꯛꯇꯦ꯫ ꯉꯁꯤꯁꯨ ꯃꯥꯅ ꯉꯝꯗꯨꯅ ꯌꯨꯝꯗ ꯂꯩꯍꯧꯔꯤ꯫ ꯅꯨꯄꯥ ꯑꯍꯨꯝꯗꯨ ꯍꯣꯝꯗ ꯆꯠꯈ꯭ꯔꯒ ꯂꯥꯏꯖꯕꯨ ꯒꯥꯔꯗ ꯈꯔꯅ ꯂꯣꯏꯅꯅ ꯉꯥꯏꯍꯥꯛ ꯉꯥꯏꯔꯝꯃꯨ ꯍꯥꯏꯗꯨꯅ ꯌꯨꯝꯗ ꯊꯝꯂꯝꯃꯤ꯫ ꯁꯣꯝꯗ ꯔꯣꯀꯤ ꯃꯥꯒꯤ ꯂꯤꯚꯤꯡ ꯔꯨꯝ ꯁꯣꯐꯥꯗꯨꯗ ꯐꯝꯂꯒ ꯃꯥꯅ ꯇꯣꯏꯅ ꯊꯛꯄ ꯆꯨꯔꯨꯞ ꯃꯆꯩ ꯑꯃ ꯆꯤꯡꯂꯒ ꯃꯣꯟꯗꯥ ꯌꯥꯝ ꯅꯨꯡꯉꯥꯏꯅ ꯐꯝꯂꯤ꯫ ꯂꯤꯟꯗꯥꯁꯨ ꯔꯣꯀꯤꯒꯤ ꯃꯅꯥꯛꯇ ꯂꯩꯕꯗꯨꯅ ꯍꯦꯟꯅ ꯑꯋꯥꯕ ꯑꯣꯏꯔꯦ꯫ ꯉꯔꯥꯡꯗꯒꯤ ꯏꯁꯤꯡ ꯌꯥꯃꯨꯛ ꯃꯨꯛꯐꯥꯎ ꯄꯤꯊꯛꯇꯅ ꯀꯥꯗꯨꯗ ꯊꯣꯡ ꯂꯣꯟꯁꯤꯜꯂꯒ ꯊꯝꯂꯤ꯫ ꯅꯨꯃꯤꯗꯥꯡꯋꯥꯏꯔꯝ ꯑꯣꯏꯁꯤꯜꯂꯛꯄꯅ ꯔꯥꯅꯤꯒ ꯃꯣꯅꯥꯒꯁꯨ ꯍꯟꯈ꯭ꯔꯦ꯫ ꯂꯥꯏꯖꯥꯁꯨ ꯊꯦꯡꯖꯤꯜꯂꯛꯄꯅ ꯌꯨꯝꯗ ꯆꯠꯅꯤꯡꯉꯤ꯫ ꯁꯤꯗ ꯂꯩꯅꯤꯡꯉꯁꯨ ꯂꯩꯕ ꯌꯥꯔꯣꯏꯗꯕꯅ ꯌꯨꯝꯗ ꯍꯟꯕꯁꯨ ꯈꯔ ꯊꯨꯅ ꯍꯟꯅꯤꯡꯕꯅꯤ꯫ ꯑꯗꯨꯕꯨ ꯃꯩꯔꯥꯕꯗꯣ ꯍꯣꯝꯗꯒꯤ ꯍꯜꯂꯛꯄ ꯀꯧꯕ ꯅꯥꯏꯗꯕꯗꯨꯗ ꯏꯁꯧ ꯍꯥꯏꯐꯦꯠ ꯂꯥꯡꯉꯤ꯫ "ꯀꯩ ꯅꯨꯄꯥꯅꯣ ꯈꯪꯗꯦꯕ, ꯑꯗꯨꯛ ꯐꯖꯅ ꯊꯨꯅ ꯍꯜꯂꯛꯑꯣ ꯍꯥꯏꯈ꯭ꯔꯒ ꯍꯣꯝꯗ ꯃꯇꯨ ꯂꯩꯔꯕ ꯀꯩꯅꯣ? ꯍꯥꯏꯔꯨꯔꯒ ꯄꯨꯛ ꯐꯠꯇꯦ ꯍꯥꯏꯔꯛꯀꯅꯤ꯫ ꯗꯥꯀꯨ ꯃꯉꯣꯟꯗꯕꯨ ꯀꯔꯤ ꯑꯐꯕ ꯈꯟꯗꯣꯏꯅꯣꯕ? ꯈꯔ ꯈꯔ ꯅꯨꯡꯁꯤꯖꯔꯝꯕꯁꯦ ꯃꯥꯅ ꯅꯝꯗꯅ ꯍꯦꯛ ꯅꯨꯡꯁꯤꯅꯍꯜꯂꯣꯏꯗꯣꯔꯦ꯫ ꯑꯩꯅ ꯋꯥ ꯌꯥꯝ ꯉꯥꯡꯕꯤꯗꯕꯁꯤꯗ ꯅꯥꯎ ꯌꯥꯝ ꯆꯥꯎꯈꯠꯂꯛꯏ꯫ ꯈꯪꯅꯤꯕ ꯁꯤꯗꯩꯗꯤ꯫ ꯍꯨꯔꯥꯟꯕ ꯗꯥꯀꯨ, ꯅꯨꯄꯤ ꯂꯂꯣꯟꯕ, ꯖꯨꯋꯥꯔ ꯁꯥꯟꯅꯕ, ꯅꯝꯕꯔ 4 ꯀꯔꯕꯥꯔ ꯇꯧꯕ ꯃꯥ ꯊꯤꯅ ꯉꯥꯡꯊꯠꯀꯦꯕ꯫" ꯃꯔꯨꯝ ꯃꯔꯨꯝ ꯁꯣꯜꯂꯒ ꯃꯥꯡꯒꯣꯜꯂꯣꯝꯗ ꯍꯥꯏꯐꯦꯠ ꯑꯃꯨꯛ ꯊꯣꯔꯛꯂꯦ꯫ ꯃꯥꯗꯤ ꯂꯣꯏꯁꯤꯟꯕ ꯄꯨꯝꯂꯣꯏ ꯂꯣꯏꯔꯒ ꯂꯩꯔꯕꯅꯤ꯫ ꯊꯣꯡꯒꯥꯜꯂꯣꯝꯗ ꯆꯪꯉꯛꯄ꯭ꯔꯥ ꯍꯥꯏꯗꯨꯅ ꯍꯥꯏꯐꯦꯠ ꯌꯦꯡꯉꯤ, ꯑꯗꯨꯕꯨ ꯂꯥꯛꯄ ꯀꯧꯕ ꯂꯩꯇꯦ꯫ ꯒꯥꯔꯗꯁꯤꯡꯗꯨꯁꯨ ꯁꯨꯃꯥꯡꯗ ꯈꯥꯝꯂꯤꯕ ꯒꯥꯔꯤ ꯃꯅꯥꯛꯇꯨꯗ ꯂꯦꯞꯂꯤ꯫ ꯇꯥꯟꯖꯥꯗꯨꯗ ꯑꯍꯜ ꯑꯣꯏꯔꯞ ꯇꯧꯔꯕ ꯗ꯭ꯔꯥꯏꯚꯔ ꯆꯥꯎꯕꯗꯨ ꯊꯣꯡꯒꯥꯜꯂꯣꯝꯗꯒꯤ ꯍꯥꯊꯨ ꯍꯥꯊꯨ ꯆꯪꯂꯛꯏ꯫ ꯗ꯭ꯔꯥꯏꯚꯔ ꯆꯥꯎꯕꯁꯤ RK ꯍꯥꯎꯁꯀꯤ ꯗ꯭ꯔꯥꯏꯚꯔ ꯑꯣꯏꯗꯨꯅ ꯀꯨꯏꯅ ꯂꯩꯔꯛꯂꯕꯅꯤ꯫ ꯃꯥꯕꯨ ꯈꯪꯗꯕ ꯃꯤ ꯂꯩꯇꯦ꯫ ꯃꯥ ꯆꯪꯂꯛꯄ ꯎꯕꯗ ꯒꯥꯔꯗꯁꯤꯡꯗꯨ ꯍꯔꯥꯎ ꯍꯔꯥꯎ ꯀꯧꯔꯛꯏ꯫ "ꯑꯩꯃ, ꯇꯥ ꯆꯥꯎꯕ, ꯉꯁꯥꯏꯈꯩꯗꯤ ꯎꯗꯦ, ꯍꯧꯖꯤꯛꯇ ꯂꯥꯛꯏꯔꯣ?" ꯆꯥꯎꯕꯁꯨ ꯇꯞꯅ ꯅꯣꯛꯂꯒ ꯍꯥꯏꯔꯛꯏ꯫ "ꯍꯣꯏꯅꯦ, ꯁꯥꯔꯅ ꯌꯥꯝ ꯊꯨꯅ ꯂꯥꯛꯇꯕ ꯌꯥꯗꯦ ꯍꯥꯏꯅ ꯂꯥꯛꯄ꯫" ꯋꯥꯍꯩ ꯈꯔꯁꯤ ꯍꯥꯏꯔꯒ ꯆꯥꯎꯕ ꯃꯤꯍꯨꯜꯗꯣ ꯈꯪꯆꯣꯡ ꯍꯦꯛ ꯆꯣꯡꯉꯤ꯫ ꯃꯤꯀꯨꯞꯁꯤꯗ ꯃꯩꯔꯥꯕ ꯂꯥꯛꯁꯤꯜꯂꯗꯤ ꯃꯥ ꯍꯤꯡꯂꯔꯣꯏ ꯍꯥꯏꯕ ꯈꯪꯉꯤ꯫ ꯃꯥꯁꯨ ꯑꯁꯨꯝꯅ ꯆꯠꯈꯤꯅꯤ ꯈꯪꯕ ꯅꯠꯇꯦ꯫ ꯇꯥꯟꯖꯥ ꯌꯦꯡꯕ ꯂꯥꯛꯄꯗ ꯍꯣꯝꯗ ꯆꯠꯈꯤ ꯈꯪꯕꯅ ꯁꯤꯔ ꯁꯤ, ꯆꯪꯂ ꯆꯪ ꯈꯟꯗꯨꯅ ꯂꯥꯛꯄꯅꯤ꯫ ꯃꯔꯝ ꯑꯁꯤꯅ ꯒꯥꯔꯗꯁꯤꯡꯗꯨꯗ ꯑꯣꯟꯁꯤꯜꯂꯝꯅ ꯃꯥꯡꯒꯣꯜꯗ ꯂꯦꯞꯂꯤꯕꯤ ꯂꯥꯏꯖꯥꯗ ꯍꯥꯏꯔꯛꯏ, "ꯏꯕꯦꯝꯃ, ꯃꯦꯗꯥꯝꯅ ꯁꯥꯔꯕꯨ ꯍꯥꯟꯅ ꯄꯨꯗꯨꯅ ꯆꯠꯂꯝꯃꯣꯅ ꯍꯥꯏꯔꯛꯄꯅꯤ꯫ ꯑꯔꯨꯕ ꯊꯕꯛ ꯈꯔ ꯂꯩꯕꯒꯤꯅꯦ, ꯁꯥꯔꯗꯤ ꯉꯥꯏꯍꯥꯛ ꯄꯣꯊꯥꯍꯧꯈꯤꯅꯤ ꯍꯥꯏꯔꯤ꯫" ꯂꯥꯏꯖꯥ ꯍꯥꯏꯐꯦꯠ ꯉꯛꯏ, ꯑꯗꯨꯛ ꯐꯖꯅ ꯃꯥꯕꯨ ꯉꯥꯏꯔꯝꯃꯣ ꯍꯥꯏꯗꯨꯅ ꯍꯟꯖꯤꯟ ꯍꯟꯖꯤꯟ ꯍꯥꯏꯔꯝꯕꯅꯤ꯫ ꯑꯗꯨꯕꯨ ꯅꯣꯡꯗꯝ ꯅꯥꯏꯗꯕ ꯃꯄꯨꯔꯣꯏꯕꯒꯤ ꯃꯇꯧꯗꯨ ꯈꯪꯕꯅ ꯂꯥꯏꯖꯥꯁꯨ ꯇꯞꯂꯞꯅ ꯍꯥꯏꯔꯛꯏ, "ꯍꯩ ꯀꯀꯥ, ꯑꯩ ꯕꯦꯒ ꯑꯝꯇ ꯂꯧꯊꯣꯛꯎꯈꯤꯒꯦ꯫" "ꯑꯥ, ꯐꯅꯤ, ꯐꯅꯤ꯫" ꯂꯥꯏꯖꯥ ꯏꯃꯨꯡ ꯆꯪꯈ꯭ꯔꯦ꯫ ꯒꯥꯔꯗ ꯑꯃꯅ ꯆꯥꯎꯕꯒꯤ ꯃꯅꯥꯛ ꯆꯪꯁꯤꯜꯂꯛꯏ꯫ "ꯇꯥ ꯆꯥꯎꯕ, ꯑꯩꯈꯣꯏꯗꯤ ꯀꯃꯥꯏꯅ ꯇꯧꯕ?" ꯆꯥꯎꯕ ꯇꯞꯅ, "ꯅꯣꯏꯗꯤꯅꯦ, ꯃꯐꯝꯁꯤꯗ ꯑꯗꯨꯝ ꯂꯩꯔꯣ ꯍꯥꯏꯔꯛꯏ꯫ ꯁꯥꯔꯒꯤ ꯊꯕꯛ ꯈꯔ ꯂꯩꯕ ꯃꯥꯜꯂꯤ꯫" ꯒꯥꯔꯗꯁꯤꯡꯗꯨ ꯒ꯭ꯌꯥꯟ ꯇꯥꯔꯦ ꯍꯥꯏꯕꯒꯨꯝ ꯃꯉꯛꯇꯨ ꯍꯥꯏꯐꯦꯠ ꯅꯣꯝꯃꯤ꯫ ꯆꯥꯎꯕꯕꯨ ꯃꯈꯣꯏꯅ ꯊꯥꯖꯩ꯫ ꯑꯗꯨꯒꯤꯁꯨ ꯃꯊꯛꯇ ꯅꯍꯥꯟꯗꯅꯤ ꯃꯩꯔꯥꯕꯅ ꯆꯥꯎꯕꯗ ꯂꯥꯏꯖ ꯄꯨꯍꯜꯂꯒ ꯒꯥꯔꯗ ꯑꯃꯠꯇ ꯌꯥꯎꯗꯅ ꯊꯥꯗꯣꯛꯈꯤꯕꯗꯣ꯫ ꯃꯔꯝ ꯑꯁꯤꯅ ꯃꯩꯔꯥꯕꯒꯤ ꯋꯥ ꯑꯃ ꯂꯩꯔꯝꯂꯅꯤ ꯈꯟꯗꯨꯅ ꯀꯅꯥꯅꯁꯨ ꯃꯩꯔꯥꯕꯗ ꯐꯣꯟ ꯇꯧꯗꯨꯅ ꯆꯥꯎꯕꯅ ꯍꯥꯏꯔꯤꯕ ꯃꯌꯥꯝꯁꯤ ꯆꯨꯝꯕ꯭ꯔꯥ ꯂꯥꯟꯕ꯭ꯔꯥ ꯍꯪꯂꯨꯕ ꯇꯧꯗ꯭ꯔꯦ꯫ ꯂꯥꯏꯖꯁꯨ ꯊꯣꯔꯛꯇꯨꯅ ꯌꯨꯝꯗꯨ ꯁꯣ ꯂꯣꯟꯁꯤꯜꯂꯝꯂꯒ ꯆꯥꯎꯕꯒꯤ ꯒꯥꯔꯤ ꯇꯣꯡꯗꯨꯅ ꯂꯥꯛꯂꯦ꯫ ꯉꯁꯥꯏ ꯃꯅꯨꯡꯗ ꯂꯩꯔꯤꯉꯩ ꯆꯥꯎꯕꯒꯤ ꯃꯥꯏꯊꯣꯡꯗꯣ ꯍꯧꯖꯤꯛ ꯌꯥꯝꯅ ꯈꯦꯠꯅꯔꯦ꯫ ꯃꯁꯥꯗꯣ ꯇꯠꯇꯅ ꯍꯨꯃꯥꯡ ꯀꯥꯡꯉꯤ, ꯌꯥꯝꯅ ꯄꯥꯈꯠꯄꯒꯤ ꯃꯇꯧ ꯑꯃꯁꯨ ꯎꯔꯤ꯫ ꯃꯇꯧꯗ ꯃꯅꯤꯡꯗ ꯇꯣꯡꯕ ꯂꯥꯏꯖꯅ ꯇꯞꯂꯞꯅ ꯍꯧꯔꯦ, ꯍꯥꯏꯔꯛꯏ, "ꯀꯀꯥ, ꯏꯁꯥ ꯉꯝꯕꯤꯗꯕ꯭ꯔꯥ?" ꯆꯥꯎꯕ ꯋꯥꯅ ꯅꯣꯛꯂꯒ, "ꯀꯩꯁꯨ ꯇꯧꯖꯗꯦꯗ ꯃꯦꯗꯥꯝ꯫ ꯍꯥꯊꯨ ꯍꯥꯊꯨ ꯇꯧꯕꯁꯤꯗꯅꯦ ꯍꯨꯃꯥꯡ ꯀꯥꯡꯂꯛꯇꯅ ꯇꯧꯕꯅꯤꯗ꯫" ꯂꯥꯏꯖ ꯃꯃꯤꯠꯇꯃꯛ ꯀꯨꯞꯂꯒ ꯇꯨꯃꯤꯟ ꯂꯩꯈ꯭ꯔꯦ꯫ ꯆꯥꯎꯕꯗꯣ ꯒꯥꯔꯤ ꯌꯥꯝꯅ ꯀꯟꯅ ꯊꯧꯏ꯫ ꯑꯃꯨꯛ ꯑꯃꯨꯛ ꯇꯨꯡꯗꯁꯨ ꯌꯦꯡꯉꯤ꯫ ꯃꯥꯅ ꯇꯧꯔꯤꯗꯣ ꯃꯁꯥꯅ ꯒ꯭ꯌꯥꯟ ꯇꯥꯖꯗꯦ꯫ ꯃꯥꯒꯤ ꯁ꯭ꯄꯤꯗꯇꯣ ꯀꯟꯃꯟꯕꯅ ꯂꯥꯏꯖ ꯃꯀꯣꯛ ꯉꯥꯎꯔꯛꯏ꯫ ꯅꯥꯇꯣꯟꯗ ꯐꯥꯎꯔꯤꯕ ꯃꯅꯝꯗꯨꯁꯨ ꯃꯁꯥ ꯏꯄꯪ ꯄꯪꯁꯤꯟꯕꯒꯨꯝ ꯇꯧꯏ꯫ ꯒꯥꯔꯤ ꯈꯔ ꯇꯞꯊꯕꯤꯌꯨ ꯍꯥꯏꯒꯦ ꯍꯥꯏꯗꯨꯅ ꯐꯝꯂꯝꯕꯗꯒꯤ ꯃꯁꯥꯗꯣ ꯍꯥꯏꯐꯦꯠ ꯂꯦꯡꯒꯦ ꯇꯧꯏ꯫ ꯑꯗꯨꯕꯨ ꯅꯥꯇꯣꯟꯗ ꯐꯥꯎꯔꯤꯕ ꯃꯅꯝꯗꯨꯅ ꯂꯥꯏꯖ ꯃꯃꯤꯠꯇꯣ ꯇꯞꯅ ꯇꯞꯅ ꯎꯏꯊꯈ꯭ꯔꯦ꯫ ꯉꯥꯏꯍꯥꯛꯀꯤ ꯃꯇꯨꯡꯗꯗꯤ ꯒ꯭ꯌꯥꯟ ꯌꯥꯎꯗ꯭ꯔꯕ ꯃꯤ ꯑꯃꯒꯨꯝ ꯁꯤꯠꯇꯨꯗ ꯉꯥꯊꯔꯒ ꯅꯤꯡꯉꯥꯏꯗꯅ ꯇꯨꯝꯈ꯭ꯔꯦ꯫ ꯃꯥꯅ ꯇꯨꯝꯈꯤꯕꯗꯨꯗ ꯆꯥꯎꯕ ꯃꯅꯥꯛꯇ ꯂꯩꯔꯤꯕ ꯂꯦꯚꯦꯟꯗꯔ ꯁꯦꯟꯇꯦꯗ ꯐ꯭ꯔꯦꯁꯅꯔꯗꯣ ꯇꯞꯅ ꯃꯨꯊꯠꯂꯤ꯫ ꯃꯥꯗꯤ ꯍꯥꯟꯅꯅ ꯃꯅꯝꯁꯤꯗ ꯇꯨꯝꯊꯗꯅꯕ ꯍꯤꯗꯥꯛ ꯆꯥꯈ꯭ꯔꯕꯅꯤ꯫ ꯆꯥꯎꯕ ꯃꯁꯥꯗꯣ ꯍꯧꯖꯤꯛ ꯄꯥꯈꯠꯄ ꯍꯟꯗꯦ꯫ ꯃꯄꯤ ꯏꯔꯥ ꯆꯦꯟꯅ ꯋꯥꯈꯜꯗ ꯈꯜꯂꯤ, "ꯁꯥꯔ, ꯑꯩꯕꯨ ꯑꯃꯨꯛꯇ ꯉꯥꯛꯄꯤꯌꯨꯀꯣ꯫ ꯑꯩꯒꯤ ꯍꯣꯁꯄꯤꯇꯥꯜꯗ ꯇꯥꯗꯨꯅ ꯂꯩꯔꯤꯕ ꯏꯆꯥꯗꯨꯒꯤ ꯄꯨꯟꯁꯤꯅ ꯍꯦꯟꯅ ꯃꯔꯨ ꯑꯣꯏꯗꯨꯅ ꯑꯩ ꯊꯕꯛꯁꯦ ꯄꯥꯡꯊꯣꯛꯄꯅꯤ꯫ ꯍꯦꯛ ꯄꯣꯛꯆꯕ ꯏꯆꯥꯒꯤ ꯊꯋꯥꯏ ꯀꯟꯅꯕ ꯑꯩꯅ ꯃꯈꯣꯏꯒꯤ ꯋꯥꯗꯣ ꯌꯥꯊꯣꯛꯂꯨꯔꯦ꯫ ꯑꯩꯕꯨ ꯉꯥꯛꯄꯤꯌꯨꯀꯣ꯫" ꯇꯥꯔꯛꯂꯤꯕ ꯃꯄꯤꯗꯣ ꯇꯞꯅ ꯇꯩꯊꯣꯛꯂꯒ ꯁ꯭ꯄꯤꯗꯇꯨ ꯍꯦꯟꯅ ꯌꯥꯡꯈꯠꯈ꯭ꯔꯦ꯫ ꯁꯣꯝꯗꯅ ꯔꯦꯛꯁꯀ ꯍꯣꯝꯗ ꯋꯥꯔꯤ ꯁꯥꯕꯗꯣ ꯑꯃꯗꯒꯤ ꯑꯃ ꯂꯣꯏꯕ ꯅꯥꯏꯗꯦ꯫ ꯎꯆꯤꯟ ꯅꯥꯆꯤꯟꯅ ꯋꯥꯔꯤ ꯈꯣꯡꯁꯥꯡꯕꯤꯗꯨꯗꯒꯤ ꯊꯩꯔꯒ ꯂꯥꯏꯖ ꯁꯥꯎꯔꯝꯃꯅꯤ ꯈꯟꯗꯨꯅ ꯌꯨꯝꯂꯣꯝꯗ ꯍꯣꯕꯦ ꯍꯣꯕꯦ ꯂꯥꯛꯏ꯫ ꯍꯥꯟꯅ ꯂꯩꯔꯝꯕ ꯒꯥꯔꯗꯁꯤꯡ ꯑꯗꯣ ꯃꯄꯨꯒꯤ ꯌꯥꯊꯪ ꯐꯪꯅꯕꯅ ꯁꯨꯃꯥꯡꯗ ꯒꯥꯔꯤ ꯈꯥꯝꯂꯒ ꯂꯩꯕꯅꯤ꯫ ꯃꯩꯔꯥꯕꯒꯤ ꯒꯥꯔꯤ ꯊꯧꯖꯤꯜꯂꯛꯄꯗꯨꯗ ꯃꯌꯥꯝꯅ ꯃꯩꯔꯥꯕꯗ ꯍꯥꯏꯐꯦꯠ ꯌꯦꯡꯂꯛꯏ꯫ ꯒꯥꯔꯤꯗꯒꯤ ꯀꯨꯝꯂꯒ ꯌꯨꯝ ꯃꯅꯨꯡꯗ ꯆꯪꯒꯦ ꯍꯥꯏꯗꯨꯅ ꯂꯥꯛꯄꯗ ꯁꯣ ꯂꯣꯜꯂꯝꯕ ꯎꯕꯗ ꯏꯉꯛ ꯉꯛꯂꯦ꯫ ꯊꯣꯡꯗꯨꯗ ꯍꯥꯏꯐꯦꯠ ꯌꯦꯡꯂꯒ ꯅꯨꯄꯥꯁꯤꯡꯗꯣ ꯑꯣꯟꯁꯤꯜꯂꯛꯏ꯫ "ꯅꯣꯏ ꯃꯦꯗꯥꯝꯗꯤ ꯀꯥꯏ ꯆꯠꯈ꯭ꯔꯕ?" ꯋꯥꯍꯪꯗꯨꯗ ꯃꯌꯥꯝꯗꯤ ꯏꯉꯛ ꯉꯛꯅꯔꯦ꯫ ꯑꯗꯨꯕꯨ ꯄꯥꯎꯈꯨꯝ ꯉꯥꯏꯔꯤꯕ ꯃꯩꯔꯥꯕꯒꯤ ꯃꯤꯠꯌꯦꯡꯗꯨꯗ ꯒꯥꯔꯗ ꯑꯃꯅ ꯍꯥꯏꯔꯛꯏ, "ꯃꯦꯗꯥꯝꯗꯤ ꯁꯥꯔꯅ ꯇꯥ ꯆꯥꯎꯕ ꯊꯥꯔꯛꯑꯒ ꯍꯥꯟꯅ ꯄꯨꯔꯝꯃꯣ ꯍꯥꯏꯕꯗꯨꯗ ꯆꯠꯈ꯭ꯔꯕꯅꯤ꯫" ꯋꯥꯍꯩꯗꯨꯗ ꯃꯩꯔꯥꯕ ꯃꯁꯥꯗꯣ ꯒꯥꯔꯗꯇꯨꯗ ꯄꯨꯂꯞ ꯑꯣꯟꯁꯤꯜꯂꯛꯂꯒ ꯌꯥꯝꯅ ꯉꯛꯅ ꯍꯥꯏꯔꯛꯏ, "ꯀꯩꯅꯣ ꯍꯥꯏꯁꯤꯕꯣ? ꯀꯅꯥꯅ ꯇꯥ ꯆꯥꯎꯕꯗ ꯀꯔꯤ ꯍꯥꯏꯌꯦꯕ?" ꯒꯥꯔꯗꯁꯤꯡ ꯑꯗꯨ ꯍꯥꯏꯐꯦꯠ ꯌꯦꯡꯅꯩ꯫ ꯃꯩꯔꯥꯕꯒꯤ ꯃꯇꯧꯗꯨꯗ ꯈꯪꯂꯦ ꯃꯥꯅ ꯆꯥꯎꯕꯗ ꯂꯥꯏ ꯆꯐꯨ ꯈ꯭ꯔꯣ ꯍꯥꯏꯗ꯭ꯔꯦ ꯍꯥꯏꯕ꯫ ꯃꯈꯣꯏꯁꯨ ꯃꯁꯥꯗꯣ ꯍꯥꯏꯐꯦꯠ ꯄꯥꯈꯠꯂꯤ꯫ ꯃꯩꯔꯥꯕ ꯑꯃꯨꯛꯀꯁꯨ ꯍꯪꯂꯛꯏ, "ꯀꯩꯅꯣ ꯋꯥꯁꯦ ꯃꯌꯦꯛ ꯁꯦꯡꯍꯜꯂꯣ꯫" "ꯁꯥꯔ ꯉꯥꯏꯔꯤꯉꯩꯗ ꯇꯥ ꯆꯥꯎꯕ ꯂꯥꯛꯑꯒ ꯃꯦꯗꯥꯝꯗꯣ ꯍꯥꯟꯅ ꯄꯨꯈ꯭ꯔꯣ ꯍꯥꯏꯗꯅ ꯁꯥꯔꯅ ꯍꯥꯏꯔꯛꯑꯦꯅ ꯍꯥꯏꯕꯒꯤ ꯃꯦꯗꯥꯝꯗꯣ ꯄꯨꯔꯒ ꯆꯠꯈ꯭ꯔꯦ꯫" ꯋꯥꯍꯩꯗꯨ ꯇꯥꯕꯗ ꯃꯩꯔꯥꯕ ꯀꯣꯛꯆꯥꯎꯕꯤ ꯀꯥꯈ꯭ꯔꯦ꯫ ꯃꯥꯅ ꯁꯨꯛꯍꯥꯏ ꯍꯥꯏꯈꯤꯗꯕꯗ ꯋꯥ ꯑꯣꯏꯕꯅ ꯈꯨꯗꯛꯇ ꯆꯥꯎꯕꯅ ꯃꯤꯅꯝꯂꯒ ꯂꯥꯏꯖ ꯄꯨꯈ꯭ꯔꯦ ꯍꯥꯏꯕ ꯒ꯭ꯌꯥꯟ ꯇꯥꯏ꯫ ꯃꯤꯀꯨꯞ ꯑꯃ ꯐꯥꯎ ꯄꯟꯊꯅ ꯈꯣꯡꯊꯥꯡ ꯂꯥꯎꯅ ꯊꯥꯡꯗꯨꯅ ꯃꯥꯡꯒꯣꯜꯗꯒꯤ ꯀꯨꯝꯊꯔꯛꯂꯦ꯫ ꯆꯠꯅ ꯆꯠꯅ ꯑꯃꯨꯛꯇꯪ ꯑꯍꯧꯕ ꯈꯣꯟꯖꯦꯜ ꯑꯃꯗ ꯂꯥꯎꯔꯝꯃꯤ, "ꯔꯣꯀꯤꯒꯤ ꯃꯌꯨꯝꯒꯤ ꯗꯤꯇꯦꯜꯁꯇꯣ ꯌꯥꯝ ꯊꯨꯅ ꯄꯤꯔꯛꯑꯣ!" ꯋꯥꯍꯩꯁꯤ ꯈꯛ ꯍꯥꯏꯔꯝꯂꯒ ꯒꯥꯔꯤ ꯇꯥꯟꯅ ꯂꯥꯛꯏ꯫ ꯃꯅꯨꯡꯗ ꯐꯝꯂꯤꯕ ꯗ꯭ꯔꯥꯏꯚꯔꯗꯣ ꯂꯥꯛꯇꯅ ꯆꯤꯡꯊꯣꯛꯂꯒ ꯅꯥꯀꯜ ꯑꯃꯗ ꯂꯪꯊꯣꯛꯏ꯫ ꯑꯗꯨꯒ ꯗ꯭ꯔꯥꯏꯚꯔ ꯁꯤꯠꯇꯨꯗ ꯐꯝꯂꯒ ꯃꯥꯅ ꯑꯣꯏꯗꯨꯅ ꯊꯧꯗꯨꯅ ꯆꯠꯈ꯭ꯔꯦ꯫ ꯃꯈꯣꯏ ꯃꯁꯦꯟ ꯄꯥꯎ ꯃꯊꯪ ꯃꯊꯪ ꯂꯧꯅꯗꯨꯅ RK ꯍꯥꯎꯁꯇ ꯅꯠꯇꯅ ꯃꯐꯝ ꯃꯐꯝ ꯈꯨꯗꯤꯡꯗ ꯂꯩꯔꯤꯕ ꯒꯥꯔꯗ ꯃꯌꯥꯝꯗꯣ ꯃꯍꯩ ꯃꯍꯩ ꯒꯥꯔꯤ ꯊꯧꯗꯣꯛꯅꯔꯛꯂꯤ꯫ ꯂꯥꯏꯖ ꯃꯃꯤꯠꯇꯨ ꯇꯞꯅ ꯄꯥꯡꯂꯛꯏ, ꯑꯗꯨꯕꯨ ꯈꯨꯗꯤꯡꯃꯛ ꯃꯁꯦꯡ ꯃꯔꯥꯡ ꯑꯣꯏꯅ ꯎꯕꯗꯨꯗ ꯑꯃꯨꯛ ꯇꯞꯅ ꯎꯏꯁꯤꯟꯗꯨꯅ ꯃꯀꯣꯛꯇꯨ ꯆꯦꯠꯅ ꯄꯥꯏꯁꯤꯜꯂꯤ꯫ ꯃꯃꯤꯠꯇꯣ ꯇꯞꯅ ꯑꯃꯨꯛ ꯄꯥꯡꯊꯣꯔꯛꯂꯒ ꯑꯀꯣꯏꯕꯗꯨꯗ ꯌꯦꯡꯂꯛꯏ꯫ ꯍꯟꯗꯛꯇꯤ ꯃꯌꯦꯛ ꯁꯦꯡꯅ ꯎꯕꯒꯨꯝ ꯇꯧꯏ꯫ ꯑꯗꯨꯝ ꯌꯦꯡꯂꯛꯄꯗ ꯅꯥꯀꯟꯗ ꯅꯨꯄꯤ ꯑꯃ ꯐꯝꯂꯒ ꯃꯥꯕꯨ ꯃꯨꯟꯅ ꯌꯦꯡꯂꯒ ꯂꯩꯕ ꯎꯕꯗ ꯂꯥꯏꯖ ꯈꯪꯄ꯭ꯔꯦꯛ ꯈꯪꯅ ꯐꯨꯛ ꯍꯧꯒꯠꯂꯛꯏ꯫ ꯑꯗꯨꯒ ꯅꯨꯄꯤꯗꯨꯗ ꯀꯤꯅ ꯌꯦꯡꯂꯒ ꯍꯥꯏꯔꯛꯏ, "ꯅꯪ ꯀꯅꯥꯅꯣ?" ꯂꯤꯟꯗꯥꯁꯨ ꯂꯥꯏꯖꯗ ꯃꯨꯟꯅ ꯌꯦꯡꯂꯝꯕꯗꯣ ꯇꯞꯅ ꯑꯃꯨꯛ ꯂꯩꯊꯣꯛꯈ꯭ꯔꯦ꯫ ꯃꯇꯧꯗ ꯂꯥꯏꯖꯗꯤ ꯍꯦꯟꯅ ꯄꯥꯈꯠꯅ ꯃꯐꯤꯗꯣ ꯍꯥꯏꯐꯦꯠ ꯁꯦꯝꯂꯒ ꯀꯣꯏꯌꯦꯡ ꯌꯦꯡꯉꯤ꯫ "ꯀꯗꯥꯏꯗꯅꯣ ꯑꯩꯅ ꯂꯩꯔꯤꯁꯦ? ꯑꯩꯕꯨ ꯄꯨꯔꯛꯂꯤꯁꯦ ꯀꯥꯏꯗꯅꯣꯕ?" ꯆꯦꯛꯄꯜ ꯃꯔꯤꯅ ꯈꯥꯔꯤꯕ ꯇꯥꯏꯕꯪꯒꯤ ꯃꯅꯤꯜ ꯑꯃꯠꯇ ꯇꯥꯗ꯭ꯔꯕ ꯃꯐꯝꯗꯨ ꯎꯕꯗ ꯂꯥꯏꯖ ꯄꯥꯈꯠꯅ ꯀꯞꯆꯔꯛꯏ꯫ "ꯀꯅꯥ ꯀꯅꯥ ꯂꯩꯒꯦ? ꯌꯥꯝꯕꯨꯡ, ꯅꯪ ꯀꯥꯏ ꯂꯩꯒꯦꯕ?" ꯂꯥꯏꯖꯅ ꯃꯩꯔꯥꯕ ꯀꯧꯔꯒ ꯀꯞꯂꯤꯕꯗꯨ ꯇꯥꯕꯗ ꯂꯤꯟꯗꯥꯒꯤ ꯊꯃꯣꯏ ꯍꯤꯡꯆꯥꯕꯤꯗꯣ ꯈꯪꯁꯣꯟ ꯁꯣꯟꯊꯔꯛꯄꯒꯨꯝ ꯇꯧꯏ꯫ ꯃꯃꯥꯏꯗꯣ ꯂꯥꯏꯖꯗ ꯇꯞꯅ ꯑꯣꯟꯁꯤꯜꯂꯛꯂꯒ ꯍꯥꯏꯔꯛꯏ, "ꯀꯞꯀꯅꯨ, ꯅꯪꯅ ꯀꯧꯔꯤꯕ ꯃꯤꯁꯛꯇꯣ ꯃꯐꯝꯁꯤꯗ ꯂꯥꯛꯑꯣꯏ꯫" ꯂꯥꯏꯖ ꯂꯤꯟꯗꯥꯗ ꯃꯨꯟꯅ ꯌꯦꯡꯂꯒ, "ꯀꯩꯅꯣ ꯅꯪ ꯍꯥꯏꯔꯤꯗꯨꯕꯣ? ꯌꯥꯝꯕꯨꯡ ꯀꯩꯗꯧꯔꯒꯦꯕ? ꯅꯠꯇ꯭ꯔꯒ ꯑꯩꯕꯨ ꯑꯁꯨꯝꯗ ꯊꯝꯂꯤꯕꯁꯦ ꯌꯥꯝꯕꯨꯡꯅꯔꯥ? ꯍꯥꯏꯌꯣ, ꯌꯥꯝꯕꯨꯡ ꯀꯥꯏꯗ ꯂꯩꯒꯦ?" ꯋꯥꯍꯩꯗꯨꯗ ꯂꯥꯏꯖ ꯅꯣꯛꯅꯤꯡꯗꯅ ꯅꯣꯛꯏ꯫ ꯃꯥꯒꯤ ꯃꯇꯧꯗ ꯂꯥꯏꯖꯗ ꯉꯛꯅ ꯌꯦꯡꯂꯤ꯫ ꯂꯤꯟꯗꯥꯁꯨ ꯅꯣꯛꯃꯤ ꯅꯣꯛꯃꯤ ꯂꯥꯏꯖꯗ ꯌꯦꯡꯂꯒ ꯍꯥꯏꯔꯛꯏ, "ꯑꯩ ꯍꯧꯖꯤꯛꯇ ꯒ꯭ꯌꯥꯟ ꯇꯥꯔꯦ꯫ ꯅꯪꯒꯤ ꯑꯁꯤꯒꯨꯝꯕ ꯏꯄꯪ ꯄꯪꯖꯕ ꯃꯇꯧꯁꯤꯗꯅꯤ ꯃꯩꯔꯥꯕꯅ ꯅꯪꯕꯨ ꯊꯋꯥꯏꯗꯒꯤ ꯍꯦꯟꯅ ꯅꯨꯡꯁꯤꯔꯤꯕ꯫" ꯂꯥꯏꯖ ꯂꯤꯟꯗꯥꯗ ꯉꯛꯅ ꯌꯦꯡꯂꯛꯏ꯫ "ꯑꯉꯛꯄ ꯄꯣꯛꯀꯅꯨ꯫ ꯑꯩꯅ ꯍꯥꯏꯔꯤꯁꯦ ꯑꯁꯦꯡꯕꯅꯤ꯫ ꯃꯩꯔꯥꯕꯅ ꯅꯪꯕꯨ ꯃꯥꯒꯤ ꯊꯋꯥꯏꯗꯒꯤꯁꯨ ꯍꯦꯟꯅ ꯅꯨꯡꯁꯤ꯫ ꯌꯦꯛꯅꯕ ꯃꯤꯠꯃꯥꯡꯗ ꯀꯨꯏꯅ ꯊꯝꯕ ꯂꯩꯇꯕ ꯃꯩꯔꯥꯕꯅꯤ꯫ ꯑꯗꯨꯕꯨ ꯅꯪꯕꯨ ꯅꯨꯡꯁꯤꯕꯒꯤ ꯇꯨꯃꯤꯟ ꯂꯩꯈꯤꯕꯅꯤ꯫ ꯂꯥꯏꯖ, ꯅꯪꯁꯦ ꯅꯨꯡꯁꯤꯗꯕꯒꯤꯗꯤ ꯑꯩꯅ ꯑꯗꯨꯛꯀꯤ ꯃꯇꯤꯛ ꯅꯨꯡꯁꯤꯗꯦ꯫ ꯑꯗꯨꯕꯨ ꯅꯨꯡꯁꯤꯕ ꯑꯃꯒꯤꯗꯃꯛ ꯅꯪꯒꯤ ꯎꯄꯥꯏꯗꯤ ꯑꯩꯅ ꯄꯤꯕ ꯇꯥꯕꯅꯤ꯫" ꯃꯥꯒꯤ ꯋꯥꯍꯩꯁꯤꯡꯗꯨ ꯒ꯭ꯌꯥꯟ ꯇꯥꯗ꯭ꯔꯕ ꯂꯥꯏꯖꯗꯤ ꯂꯤꯟꯗꯥꯕꯨ ꯑꯗꯨꯃꯛ ꯉꯛꯅ ꯌꯦꯡꯂꯤ꯫ ꯃꯤꯀꯨꯞꯁꯤꯗ ꯃꯥꯅ ꯂꯩꯔꯤꯕꯁꯤ ꯃꯪꯂ ꯇꯥꯏꯕꯪꯂ ꯈꯟꯗꯣꯛꯄ ꯉꯝꯗ꯭ꯔꯦ꯫ ꯃꯁꯥꯗꯨ ꯏꯐꯥ ꯐꯥꯖꯤꯟꯕꯒꯨꯝ ꯂꯩꯔꯤ꯫ ꯂꯤꯟꯗꯥꯁꯨ ꯃꯇꯥꯡ ꯆꯥꯔꯤꯉꯩꯁꯤꯗ ꯍꯥꯏꯍꯧꯔꯒꯦ ꯈꯟꯗꯨꯅ ꯃꯁꯥꯗꯣ ꯂꯥꯏꯖꯗ ꯄꯨꯔꯥ ꯂꯩꯁꯤꯜꯂꯛꯂꯒ ꯃꯈꯥ ꯇꯥꯔꯛꯏ꯫ "ꯔꯣꯀꯤꯒꯤ ꯋꯥꯍꯩꯗꯣ ꯊꯥꯖꯒꯅꯨ ꯂꯥꯏꯖ꯫ ꯔꯣꯀꯤ ꯌꯥꯝ ꯐꯠꯇꯕ ꯃꯥꯐꯤꯌꯥ ꯐꯦꯃꯤꯂꯤꯒꯤ ꯃꯦꯝꯕꯔꯅꯤ꯫ ꯃꯈꯣꯏꯒꯤ ꯐꯦꯃꯤꯂꯤꯅ ꯃꯩꯔꯥꯕꯒꯤ ꯏꯃꯨꯡ ꯃꯅꯨꯡ ꯇꯨꯝꯅ ꯍꯥꯠꯈꯤꯕꯅꯤ꯫ ꯃꯩꯔꯥꯕꯅ ꯃꯊꯪ ꯃꯊꯪ ꯂꯃꯟ ꯈꯨꯝꯃꯛꯄꯗ ꯔꯣꯀꯤꯁꯤ ꯈꯛꯇ ꯉꯥꯏꯍꯧꯕꯅꯤ꯫ ꯑꯗꯨꯕꯨ ꯔꯣꯀꯤꯁꯨ ꯃꯩꯔꯥꯕꯗ ꯑꯃꯨꯛ ꯍꯟꯅ ꯂꯃꯟ ꯈꯨꯝꯅꯕ ꯇꯥꯟꯖꯥ ꯉꯥꯏꯗꯨꯅ ꯂꯩꯕꯅꯤ꯫ ꯅꯪꯒꯤ ꯅꯐꯝꯗ ꯂꯩꯔꯤꯕ ꯄꯣꯠꯁꯛꯇꯨꯒꯤ ꯃꯄꯨꯗꯤ ꯔꯣꯀꯤ ꯅꯠꯇꯦ, ꯃꯩꯔꯥꯕꯅꯤ꯫ ꯄꯣꯠꯁꯛꯇꯨꯒꯤ ꯃꯔꯨꯝꯗꯅꯤ ꯃꯩꯔꯥꯕꯒꯤ ꯊꯋꯥꯏ, ꯃꯃꯥꯒꯤ ꯊꯋꯥꯏꯅ ꯊꯋꯥꯏ ꯊꯥꯛꯈꯤꯕꯁꯨ꯫ ꯔꯣꯀꯤꯒꯤ ꯃꯄꯥꯅ ꯄꯣꯠꯁꯛꯇꯨ ꯃꯨꯟꯅꯕ ꯍꯣꯠꯅꯔꯛꯄꯗ ꯄꯨꯝꯅꯃꯛ ꯃꯥꯡ ꯇꯥꯛꯍꯟꯈꯤꯕꯅꯤ꯫ ꯑꯗꯨꯕꯨ ꯉꯁꯤꯁꯨ ꯔꯣꯀꯤꯅ ꯑꯃꯨꯛ ꯍꯟꯅ ꯃꯩꯔꯥꯕꯒꯤ ꯃꯐꯝꯗꯒꯤ ꯃꯐꯝ ꯐꯥꯎ ꯌꯧꯗ꯭ꯔꯤꯕ ꯄꯣꯠꯁꯛꯁꯦ ꯃꯨꯟꯅꯕ ꯍꯣꯠꯅꯔꯤꯕ꯫ ꯅꯪꯒꯤ ꯅꯐꯝꯗ ꯂꯩ ꯈꯪꯂꯛꯄꯗ ꯅꯪꯉꯣꯟꯗ ꯍꯥꯏꯖꯤꯜꯂꯒ ꯃꯩꯔꯥꯕꯕꯨ ꯂꯥꯟꯅ ꯎꯍꯜꯂꯒ ꯅꯐꯝꯗꯒꯤ ꯄꯣꯠꯁꯛꯁꯦ ꯃꯨꯟꯅꯕ ꯍꯣꯠꯅꯔꯛꯄꯅꯤ꯫ ꯍꯧꯖꯤꯛ ꯍꯧꯖꯤꯛ ꯅꯪꯅ ꯂꯩꯔꯤꯕ ꯃꯐꯝꯁꯤꯁꯨ ꯔꯣꯀꯤꯒꯤ ꯌꯨꯝꯅꯤ꯫ ꯅꯪꯕꯨ ꯐꯥꯗꯨꯅ ꯃꯐꯝꯁꯤꯗ ꯄꯨꯔꯛꯄꯅꯤ꯫" ꯋꯥꯍꯩꯁꯤꯡꯗꯨ ꯇꯥꯕꯗ ꯂꯥꯏꯖ ꯃꯌꯥ ꯀꯥꯔꯦ꯫ ꯍꯣꯜꯂꯤꯕ ꯁꯣꯔꯗꯨꯁꯨ ꯂꯦꯞꯈ꯭ꯔꯕꯣꯏ ꯈꯜꯂꯤ꯫ ꯃꯤꯀꯨꯞꯁꯤꯗ ꯃꯥꯒꯤ ꯅꯥꯀꯣꯡꯗ ꯇꯥꯔꯤꯕ ꯋꯥꯍꯩꯁꯤꯡ ꯑꯗꯣ ꯑꯃꯃꯝꯇ ꯄꯨꯊꯣꯛꯂꯒ ꯅꯩꯅꯅꯕ ꯍꯣꯠꯅꯔꯛꯏ꯫ ꯂꯤꯟꯗꯥꯁꯨ ꯈꯣꯟꯖꯦꯜꯗꯨ ꯅꯤꯛꯅ ꯃꯈꯥ ꯇꯥꯔꯛꯏ꯫ "ꯄꯨꯝꯅꯃꯛꯁꯦ ꯑꯩꯅ ꯊꯣꯛꯍꯟꯕ ꯉꯥꯛꯇꯅꯤ꯫ ꯋꯥꯍꯧꯗꯣꯛ ꯄꯨꯝꯅꯃꯛꯀꯤ ꯍꯧꯔꯛꯐꯝꯁꯨ ꯑꯩꯅꯤ꯫ ꯃꯩꯔꯥꯕꯒꯤ ꯀꯥꯗ ꯆꯪꯗꯨꯅ ꯃꯩꯔꯥꯕꯅ ꯆꯦꯛꯁꯤꯟꯅ ꯊꯝꯂꯤꯕ ꯅꯪꯒꯤ ꯗꯥꯏꯔꯤꯗꯨꯁꯨ ꯑꯩꯅ ꯄꯥꯊꯣꯛꯂꯒ ꯑꯁꯦꯡꯕ ꯄꯨꯝꯅꯃꯛ ꯈꯪꯗꯣꯛꯂꯒ ꯔꯣꯀꯤꯒꯤ ꯃꯅꯥꯎꯄꯥ ꯏꯗꯦꯟꯒꯤ ꯃꯅꯥꯛꯇ ꯆꯠꯈꯤꯕꯅꯤ꯫ ꯃꯩꯔꯥꯕꯁꯦ ꯑꯩꯇꯒꯤ ꯑꯣꯏꯅꯤꯡꯂꯨꯕꯅ ꯇꯨꯡꯗ ꯑꯣꯏꯔꯛꯀꯗꯕ ꯑꯃꯠꯇ ꯈꯟꯊꯍꯧꯗ꯭ꯔꯦ꯫ ꯗꯥꯏꯃꯟꯗꯨꯁꯨ ꯈꯧꯔꯥꯡꯂꯤꯕ ꯃꯈꯣꯏꯗ ꯅꯪꯉꯣꯟꯗ ꯗꯥꯏꯃꯟ ꯅꯦꯛꯂꯦꯁ ꯂꯩ ꯍꯥꯏꯗꯣꯛꯇꯨꯅ ꯅꯪꯕꯨ ꯅꯊꯟꯗ ꯍꯥꯠꯅꯕ ꯁꯤꯟꯅꯈꯤꯕꯅꯤ꯫ ꯑꯗꯨꯕꯨ ꯑꯣꯟꯅ ꯇꯩꯅꯕꯗ ꯏꯗꯦꯟꯅ ꯅꯪꯒꯤ ꯅꯅꯥꯎꯅꯨꯄꯤ ꯇꯣꯟ ꯑꯣꯏꯅ ꯍꯥꯠꯈꯤꯕꯅꯤ꯫ ꯑꯗꯨꯕꯨ ꯅꯨꯃꯤꯠꯇꯨꯗ ꯐꯥꯗꯅ ꯏꯗꯦꯟꯕꯨ ꯃꯩꯔꯥꯕꯅ ꯇꯝꯊꯤꯅ ꯍꯥꯠꯈꯤ꯫ ꯄꯨꯝꯅꯃꯛ ꯑꯩꯅꯅꯦ ꯂꯥꯏꯖꯥ, ꯑꯩꯅ ꯊꯣꯛꯍꯟꯕ ꯉꯥꯛꯇꯅꯤ꯫" ꯁꯤ ꯍꯥꯏꯔꯒ ꯍꯤꯛ ꯍꯤꯛ ꯀꯞꯂꯤ꯫ ꯑꯗꯨꯕꯨ ꯂꯥꯏꯖꯥꯗꯤ ꯍꯦꯟꯅ ꯃꯆꯤ ꯂꯦꯡꯈꯤꯗ꯭ꯔꯦ꯫ ꯋꯥꯍꯩꯁꯤꯡꯗꯨ ꯇꯥꯕꯗ ꯎꯆꯨꯛ ꯌꯨꯡꯕꯒꯨꯝ ꯆꯞ ꯂꯦꯞꯇꯨꯅ ꯂꯩꯈ꯭ꯔꯦ꯫ ꯃꯤꯠꯂꯨꯗꯒꯤ ꯄꯤꯔꯥꯡꯗꯤ ꯁꯤꯟꯊꯔꯤ ꯑꯇꯠ ꯑꯈꯝ ꯂꯩꯇ꯫ "ꯂꯥꯏꯖꯥ, ꯑꯩ ꯌꯥꯝ ꯂꯥꯟꯈ꯭ꯔꯦ꯫ ꯑꯩ ꯁꯤꯔꯕꯁꯨ ꯀꯩꯁꯨ ꯀꯥꯏꯗꯦ꯫ ꯑꯗꯨꯕꯨ ꯑꯩ ꯅꯐꯝꯗ ꯊꯃꯣꯏ ꯁꯦꯡꯅ ꯂꯥꯜꯂꯦ ꯍꯥꯏꯖꯔꯤ꯫ ꯑꯩꯕꯨ ꯉꯥꯛꯄꯤꯌꯨ꯫ ꯅꯐꯝꯗ ꯂꯩꯔꯤꯕ ꯄꯣꯠꯁꯛꯇꯣ ꯃꯩꯔꯥꯕꯒꯤꯅꯤ꯫ ꯑꯍꯤꯡꯗꯨꯗ ꯅꯪꯅ ꯊꯦꯡꯅꯈꯤꯕꯤ ꯃꯍꯥꯛꯇꯣ ꯃꯩꯔꯥꯕꯒꯤ ꯃꯃꯥꯅꯤ꯫ ꯍꯣꯝꯗꯨꯒꯤ ꯑꯁꯦꯡꯕ ꯃꯄꯨꯗꯨꯁꯨ ꯃꯩꯔꯥꯕꯅꯤ꯫ ꯑꯩꯅ ꯍꯥꯏꯔꯤꯕꯁꯦ ꯊꯦꯡꯃꯟꯈ꯭ꯔꯦ ꯍꯥꯏꯕ ꯑꯩ ꯈꯪꯉꯤ꯫ ꯑꯗꯨꯕꯨ ꯂꯥꯏꯖꯥ, ꯅꯪ ꯑꯩꯕꯨ ꯊꯥꯖꯧ꯫ ꯃꯩꯔꯥꯕꯅ ꯅꯪꯕꯨ ꯀꯟꯕ ꯁꯣꯏꯗꯅ ꯂꯥꯛꯀꯅꯤ꯫ ꯅꯪꯉꯣꯟꯗ ꯑꯁꯦꯡꯕ ꯈꯪꯍꯜꯂꯤꯕꯁꯤꯅ ꯑꯩꯅ ꯇꯧꯖꯔꯨꯕ ꯄꯥꯞꯇꯨꯒꯤꯗꯃꯛ ꯀꯣꯛꯄ ꯉꯝꯕ ꯑꯣꯏꯖꯒꯦ꯫ ꯉꯁꯤ ꯅꯪ ꯑꯩ ꯄꯨꯟꯅ ꯊꯋꯥꯏ ꯃꯥꯡꯈꯤꯕ ꯌꯥꯏ, ꯑꯗꯨꯕꯨ ꯅꯪ ꯑꯁꯦꯡꯕꯗꯨꯃꯗꯤ ꯈꯪꯈꯣ꯫ ꯅꯪꯕꯨ ꯐꯥꯗꯨꯅ ꯄꯨꯔꯛꯂꯒ ꯅꯪꯉꯣꯟꯗ ꯃꯩꯔꯥꯕꯒꯤ ꯃꯔꯝꯗ ꯑꯔꯥꯟꯕ ꯀꯌꯥ ꯍꯥꯏꯖꯤꯟꯗꯨꯅ ꯅꯪꯕꯨ ꯃꯩꯔꯥꯕꯒ ꯀꯥꯏꯅꯅꯕ ꯁꯤꯜꯂꯨ ꯍꯥꯏꯗꯨꯅ ꯔꯣꯀꯤꯅ ꯑꯩꯕꯨꯁꯨ ꯃꯐꯝꯁꯤꯗ ꯊꯝꯕꯅꯤ꯫ ꯐꯥꯗꯨꯅ ꯄꯨꯔꯛꯂꯕ ꯅꯪꯕꯨ ꯅꯝꯖꯥ ꯅꯝꯊꯦꯛ ꯇꯧꯗꯨꯅ ꯀꯥꯁꯤꯗ ꯐꯥꯖꯤꯟꯗꯨꯅ ꯊꯝꯂꯤꯕꯁꯦ ꯔꯣꯀꯤꯅ ꯅꯪꯕꯨ ꯅꯨꯡꯁꯤꯕꯒꯤꯅꯤ꯫ ꯑꯗꯨꯕꯨ ꯔꯣꯀꯤꯗꯤ ꯁꯥꯅꯤ, ꯁꯥꯍꯤꯡ ꯆꯥꯕ ꯁꯥꯗꯒꯤꯁꯨ ꯍꯦꯟꯅ ꯇꯝꯊꯤꯕ ꯁꯥꯅꯤ꯫ ꯅꯪ ꯔꯣꯀꯤꯒꯤ ꯋꯥꯍꯩꯗ ꯊꯥꯖꯒꯅꯨꯀꯣ꯫ ꯑꯩꯁꯨ ꯅꯪꯒꯨꯝ ꯁꯥꯗꯥꯟꯕꯒꯤ ꯂꯥꯡꯗ ꯊꯨꯔꯕ ꯁꯖꯤꯅꯤ꯫ ꯅꯪ ꯑꯩꯕꯨ ꯊꯥꯖꯧ ꯂꯥꯏꯖꯥ꯫ ꯁꯤ ꯍꯥꯏꯗꯨꯅ ꯂꯥꯏꯖꯥꯒꯤ ꯄꯥꯝꯕꯣꯝ ꯆꯦꯠꯅ ꯄꯥꯏꯁꯤꯜꯂꯒ ꯀꯞꯄꯤ꯫ ꯍꯧꯖꯤꯛꯇ ꯒ꯭ꯌꯥꯟ ꯂꯥꯛꯄꯒꯨꯝ ꯇꯧꯏ ꯂꯥꯏꯖꯥꯗꯣ꯫ ꯃꯥ ꯒ꯭ꯌꯥꯟ ꯇꯥꯏ, ꯑꯗꯨꯕꯨ ꯇꯥꯔꯤꯕ ꯋꯥꯍꯩꯁꯤꯡ ꯑꯗꯣ ꯍꯛꯆꯥꯡ ꯄꯨꯝꯅꯃꯛ ꯅꯝꯁꯤꯟꯗꯨꯅ ꯊꯝꯈꯤꯕꯅꯤ꯫ ꯃꯤꯀꯨꯞꯁꯤꯗ ꯃꯥ ꯂꯤꯟꯗꯥꯕꯨ ꯁꯥꯎꯅ ꯆꯩꯕꯒꯤ ꯋꯥꯈꯜ ꯈꯟꯈꯤꯗ꯭ꯔꯦ꯫ ꯃꯥꯅ ꯂꯩꯔꯤꯕ ꯃꯐꯝꯁꯤ ꯀꯗꯥꯏꯗꯅꯣ ꯍꯥꯏꯅꯁꯨ ꯈꯪꯅꯤꯡꯕ ꯐꯥꯎꯈꯤꯗ꯭ꯔꯦ꯫ ꯃꯪꯂꯝꯕꯗꯨꯁꯨ ꯁꯠꯇꯣꯛꯂꯒ ꯄꯥꯈꯠꯅ ꯃꯈꯨꯠ ꯑꯅꯤꯗꯨ ꯊꯥꯡꯒꯠꯇꯨꯅ ꯉꯛꯁꯝꯗ ꯁꯤꯔꯤꯕ ꯗꯥꯏꯃꯟ ꯅꯦꯛꯂꯦꯁꯇꯣ ꯌꯥꯝ ꯊꯨꯅ ꯂꯧꯊꯣꯛꯅꯕ ꯍꯣꯠꯅꯩ꯫ ꯂꯤꯟꯗꯥꯁꯨ ꯂꯥꯏꯖꯒꯤ ꯃꯇꯧꯗꯣ ꯀꯔꯤꯅꯣ ꯍꯥꯏꯗꯨꯅ ꯌꯦꯡꯂꯤ꯫ ꯂꯥꯏꯖꯁꯨ ꯂꯤꯛꯇꯨ ꯌꯥꯝ ꯊꯨꯅ ꯂꯧꯊꯣꯛꯂꯒ ꯃꯤꯀꯨꯞ ꯑꯃ ꯃꯇꯝ ꯐꯥꯎ ꯉꯥꯏꯗ ꯈꯨꯕꯥꯝꯅꯨꯡꯗ ꯆꯦꯠꯅ ꯄꯥꯏꯁꯤꯜꯂꯒ ꯃꯌꯥꯗꯨ ꯀꯥꯊꯣꯛꯂꯒ ꯁꯠ ꯂꯪꯁꯤꯟꯈ꯭ꯔꯦ꯫ ꯑꯗꯨꯒ ꯃꯃꯤꯠꯇꯨ ꯆꯦꯠꯅ ꯎꯏꯁꯤꯜꯂꯒ ꯗꯥꯏꯃꯟ ꯅꯦꯛꯂꯦꯁꯇꯣ ꯁꯠ ꯌꯣꯠꯁꯤꯜꯂꯤ꯫ ꯃꯇꯧꯗ ꯂꯤꯟꯗꯥ ꯄꯥꯈꯠꯅ ꯂꯥꯎꯔꯛꯏ, "ꯂꯥꯏꯖꯥ, ꯀꯩꯅꯣ ꯅꯪ ꯇꯧꯔꯤꯗꯨꯕꯣ? ꯌꯥꯝ ꯊꯨꯅ ꯑꯣꯊꯣꯛꯎ!" ꯁꯤ ꯍꯥꯏꯔꯒ ꯂꯥꯏꯖꯥꯗ ꯆꯪꯁꯤꯜꯂꯛꯏ꯫ ꯑꯗꯨꯒ ꯃꯈꯨꯠꯅ ꯂꯥꯏꯖꯥꯗ ꯁꯣꯛꯀꯦ ꯇꯧꯏ꯫ ꯂꯥꯏꯖꯥ ꯂꯤꯟꯗꯥꯕꯨ ꯁꯣꯛꯂꯛꯀꯅꯨ ꯍꯥꯏꯕꯒꯨꯝ ꯃꯈꯨꯠ ꯌꯥꯝ ꯊꯨꯅ ꯀꯟꯊꯠꯂꯤ꯫ ꯃꯥ ꯋꯥ ꯉꯥꯡꯗꯦ, ꯃꯈꯨꯠꯅ ꯃꯆꯤꯟꯗ ꯊꯝꯂꯒ ꯗꯥꯏꯃꯟ ꯌꯣꯠꯈꯤꯕꯒꯤ ꯈꯅꯥꯎꯗ ꯐꯨꯜꯂꯤꯕꯗꯣ ꯌꯥꯝ ꯋꯥꯅ ꯈꯥꯡꯅꯕ ꯍꯣꯠꯅꯩ꯫ ꯇꯥꯟꯖꯥꯗꯨꯗ ꯀꯥꯗꯨꯒꯤ ꯊꯣꯡꯖꯥꯎꯗꯨ ꯑꯀꯟꯕ ꯁꯥꯐꯨ ꯑꯃꯒ ꯂꯣꯏꯅꯅ ꯈꯪꯀꯥꯎ ꯀꯥꯎꯊꯣꯔꯛꯏ꯫ ꯈꯣꯟꯖꯦꯜꯗꯨꯗ ꯅꯨꯄꯤ ꯑꯅꯤꯃꯛ ꯈꯪꯄ꯭ꯔꯦꯛ ꯈꯪꯅ ꯊꯣꯡꯗꯨꯗ ꯌꯦꯡꯂꯛꯏ꯫